ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯅꯨꯡꯁꯤꯔꯕ ꯏꯆꯤꯟ ꯏꯅꯥꯎꯁꯤꯡ, ꯇꯥꯏꯕꯪ ꯃꯤꯑꯣꯏꯕ ꯑꯜꯂꯥꯍ ꯇꯥꯂꯥꯅ ꯑꯁꯔꯐꯨꯜ ꯃꯈꯂꯨꯀꯥꯠ ꯍꯥꯏꯕꯗꯤ ꯊꯣꯏꯗꯣꯛꯄ ꯈꯨꯠꯁꯦꯝ ꯑꯣꯏꯅ ꯁꯦꯝꯕꯤ ꯍꯥꯏꯕꯒꯤ ꯑꯥꯔꯊ ꯑꯁꯤ ꯀꯔꯤꯅꯣ? ꯇꯁꯦꯡꯅꯃꯛ ꯑꯩꯈꯣꯏꯅ ꯃꯥꯂꯦꯝ ꯊꯛ ꯑꯁꯤꯗ ꯑꯜꯂꯥꯍ ꯇꯥꯂꯥꯅ ꯊꯥꯕꯤꯔꯛꯂꯕ ꯃꯇꯨꯡꯗ, ꯃꯍꯥꯛꯅ ꯇꯥꯏꯕꯪ ꯃꯤꯑꯣꯏꯕꯒꯤ ꯄꯨꯟꯁꯤ ꯑꯁꯤꯕꯨ ꯀꯔꯤꯒꯨꯝꯕ ꯁꯕꯖꯦꯛ ꯑꯃ, ꯂꯝ ꯑꯃ, ꯃꯤꯀꯨꯞ ꯑꯃ, ꯗꯤꯟꯗꯒꯤ ꯈꯛ ꯈꯥꯏꯗꯣꯛꯇꯨꯅ ꯊꯝꯕꯤꯗꯦ꯫ ꯗꯤꯟ ꯑꯁꯤꯒꯤ ꯃꯅꯨꯡꯗ ꯂꯝꯇꯥꯛ ꯂꯝꯖꯤꯡ ꯄꯨꯝꯅꯃꯛ ꯌꯥꯎꯔꯤ꯫ ꯑꯗꯨꯅ ꯑꯩꯈꯣꯏ ꯇꯁꯦꯡꯅ ꯑꯥꯂꯝꯃꯦ ꯈꯜꯛ ꯍꯥꯏꯕꯗꯤ ꯗ ꯋꯥꯔꯜ ꯑꯣꯐ ꯀ꯭ꯔꯤꯌꯦꯁꯟ, ꯃꯄꯨꯒꯤ ꯈꯨꯠꯁꯦꯝꯁꯤꯡꯒꯤ ꯇꯥꯏꯕꯪꯄꯥꯟ ꯑꯃꯗꯅꯤ ꯂꯩꯔꯤꯕꯁꯤ꯫ ꯃꯄꯨꯒꯤ ꯈꯨꯠꯁꯦꯝꯁꯤꯡꯒꯤ ꯇꯥꯏꯕꯪꯄꯥꯟ ꯑꯁꯤꯗ ꯃꯥꯒꯤ ꯁꯤꯁꯇꯦꯝ ꯑꯃ, ꯅꯤꯌꯝ ꯅꯤꯇꯤ ꯑꯃ, ꯀꯥꯅꯨꯟ ꯑꯃ ꯂꯩꯖꯩ꯫ ꯃꯁꯤꯕꯨ ꯀꯣꯖ ꯑꯦꯟ the effect ꯍꯥꯏꯕꯗꯤ ꯑꯩꯒꯤ ꯍꯣꯠꯅꯖꯃꯟꯒꯤ ꯃꯇꯨꯡ ꯏꯟꯅ ꯐꯪꯕ, ꯍꯥꯏꯕꯗꯤ ꯃꯔꯝ ꯑꯃꯁꯨꯡ ꯐꯂꯒꯤ ꯂꯤꯛꯂꯝ ꯍꯥꯏꯕ ꯑꯗꯨꯅꯤ꯫ ꯍꯥꯏꯔꯤꯕ ꯃꯔꯝ ꯑꯃꯁꯨꯡ ꯐꯂꯒꯤ ꯂꯤꯛꯂꯝ ꯑꯁꯤꯗ ꯑꯩꯈꯣꯏꯅ ꯈ꯭ꯋꯥꯏꯗꯒꯤ ꯐꯕ ꯊꯧꯗꯥ, ꯑꯃꯜ ꯇꯧꯖꯔꯒ ꯃꯗꯨꯒꯤ ꯈ꯭ꯋꯥꯏꯗꯒꯤ ꯐꯕ ꯐꯜ, ꯃꯍꯩ ꯆꯥꯒꯗꯧꯔꯤꯕꯅꯤ꯫ ꯑꯁꯤꯅ ꯑꯩꯈꯣꯏꯒꯤ ꯄꯨꯟꯁꯤꯗ ꯍꯤꯡꯅꯅꯕꯒꯤꯗꯃꯛ ꯑꯩꯈꯣꯏꯒꯤ ꯖꯔꯨꯔꯠꯃꯟꯁꯤꯡ, ꯑꯩꯈꯣꯏꯒꯤ ꯇꯉꯥꯏ ꯐꯗꯕꯁꯤꯡ, ꯑꯩꯈꯣꯏꯒꯤ ꯐꯤꯖꯤꯑꯣꯂꯣꯖꯤꯀꯦꯜ ꯅꯤꯗꯁꯤꯡ ꯑꯁꯦ ꯇꯥꯟꯅꯕꯒꯤꯗꯃꯛ ꯑꯩꯈꯣꯏꯅ ꯁꯨ ꯅꯣꯝꯕ ꯑꯃꯁꯨꯡ ꯂꯂꯣꯟ ꯏꯇꯤꯛ ꯇꯧꯕ ꯑꯁꯦ ꯌꯥꯝꯅ ꯇꯉꯥꯏ ꯐꯗꯕꯅꯤ꯫ ꯑꯃꯁꯨꯡ ꯑꯜꯂꯥꯍ ꯇꯥꯂꯥꯒꯤ ꯃꯥꯏꯀꯩꯗꯒꯤ ꯑꯃꯁꯨꯡ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯥꯏꯀꯩꯗꯒꯤ ꯁꯨꯟꯅꯠ ꯑꯣꯏꯅ ꯂꯂꯣꯟ ꯏꯇꯤꯛ ꯀꯔꯕꯥꯔꯕꯨ ꯊꯝꯕꯤꯔꯝꯃꯤ꯫ ꯇꯧꯏꯒꯨꯝꯕꯁꯨꯡ, ꯑꯩꯈꯣꯏꯗ ꯉꯁꯤ ꯂꯥꯏꯕꯛ ꯊꯤꯔꯤꯕꯗꯤ ꯑꯩꯈꯣꯏꯒꯤ ꯐꯤꯖꯤꯑꯣꯂꯣꯖꯤꯀꯦꯜ ꯅꯤꯗ, ꯑꯩꯈꯣꯏꯒꯤ ꯇꯉꯥꯏ ꯐꯗꯕ ꯖꯔꯨꯔꯠꯃꯟꯁꯤꯡ ꯑꯁꯦ ꯇꯥꯜꯂꯤꯉꯩ, ꯊꯤꯔꯤꯉꯩꯗ ꯑꯩꯈꯣꯏ ꯑꯁꯦ ꯀꯗꯥꯏꯗꯒꯤ ꯂꯥꯛꯈꯤ ꯑꯃꯁꯨꯡ ꯀꯔꯤ ꯇꯧꯔꯒ ꯂꯩꯒꯅꯤ, ꯀꯔꯤ ꯇꯧꯔꯝꯒꯅꯤ ꯑꯃꯁꯨꯡ ꯀꯔꯤ ꯄꯨꯔꯒ ꯀꯔꯤ ꯆꯪꯖꯟꯒ ꯂꯣꯏꯅꯅ ꯑꯩꯈꯣꯏ ꯍꯟꯒꯅꯤ, ꯂꯝ ꯑꯁꯤꯗꯗꯤ ꯑꯩꯈꯣꯏꯁꯤ ꯀꯥꯎꯊꯣꯛꯈꯤꯕꯒꯨꯝ ꯇꯧꯔꯦ꯫ ꯇꯁꯦꯡꯅꯃꯛ ꯃꯤꯑꯣꯏꯕ ꯑꯁꯔꯐꯨꯜ ꯃꯈꯂꯨꯀꯥꯠ ꯍꯥꯏꯕꯗꯤ ꯑꯊꯣꯏꯕ ꯃꯄꯨꯒꯤ ꯈꯨꯠꯁꯦꯝ ꯑꯣꯏꯅ ꯃꯄꯨ ꯃꯍꯥꯛꯅ ꯊꯥꯕꯤꯔꯛꯄꯅꯤ꯫ ꯑꯗꯨꯅ ꯃꯄꯨꯒꯤ ꯈꯨꯠꯁꯦꯝ ꯄꯨꯝꯅꯃꯛꯀꯤ ꯃꯊꯛꯇ ꯑꯩꯈꯣꯏꯅ ꯂꯩ ꯑꯃꯁꯨꯡ ꯂꯩꯒꯅꯤ꯫ ꯇꯧꯏꯒꯨꯝꯕꯁꯨꯡ ꯍꯥꯏꯔꯤꯕ ꯑꯃꯁꯨꯡ ꯂꯩꯕ ꯑꯃꯁꯨꯡ ꯂꯩꯒꯅꯤ ꯍꯥꯏꯕꯁꯦ ꯀꯔꯝꯅ ꯑꯣꯏꯊꯣꯛꯀꯗꯒꯦ? ꯑꯩꯈꯣꯏꯅ ꯀꯔꯤꯒꯨꯝꯕ ꯑꯩꯈꯣꯏꯒꯤ ꯏꯇꯤꯛ ꯏꯒꯨꯜ ꯑꯁꯦ, ꯑꯐꯕꯒꯤ ꯊꯥꯛ ꯑꯁꯦ ꯃꯈꯣꯏꯗꯒꯤ ꯋꯥꯡꯗ꯭ꯔꯒꯗꯤ ꯃꯈꯣꯏꯒꯤ ꯃꯊꯛꯇ ꯂꯩꯕ ꯍꯥꯏꯅ ꯂꯧꯔꯣꯏ꯫ ꯀꯅꯥꯅ ꯈꯪꯕ, ꯃꯤꯑꯣꯏ ꯄꯣꯛ ꯑꯣꯏꯅ ꯄꯣꯛꯂꯕꯁꯨ ꯑꯩꯈꯣꯏꯒꯤ ꯑꯈ꯭ꯂꯥꯛ, ꯑꯩꯈꯣꯏꯒꯤ ꯂꯝꯆꯠ ꯁꯥꯖꯠ, ꯑꯩꯈꯣꯏꯒꯤ ꯊꯥꯖꯔꯣꯟ, ꯑꯩꯈꯣꯏꯒꯤ ꯄꯨꯟꯁꯤ ꯈꯨꯔꯦꯟ ꯑꯁꯤꯅ ꯁꯥ ꯉꯥ ꯅꯠꯇ꯭ꯔꯒ ꯑꯇꯣꯞꯄ ꯖꯤꯕꯁꯤꯡꯗꯒꯤ ꯍꯟꯊꯔꯝꯕꯁꯨ꯫ ꯑꯗꯨꯅ ꯏꯁꯂꯥꯝꯅ ꯑꯩꯈꯣꯏꯒꯤ ꯄꯨꯟꯁꯤꯒꯤ ꯀꯥꯡꯂꯣꯟ, ꯍꯥꯏꯕꯗꯤ ꯁꯔꯤꯌꯠ ꯑꯁꯤꯗ ꯑꯩꯈꯣꯏꯒꯤ ꯂꯝꯖꯤꯡ ꯂꯝꯇꯥꯛ ꯑꯃꯁꯨꯡ ꯑꯩꯈꯣꯏꯒꯤ ꯁꯦꯡꯗꯣꯛꯂꯕ ꯂꯝꯕꯤ ꯑꯗꯨ ꯐꯪꯍꯟꯕꯤꯔꯝꯂꯦ꯫ ꯃꯁꯤꯒꯤ ꯃꯅꯨꯡꯗ ꯂꯂꯣꯟ ꯏꯇꯤꯛ ꯇꯧꯕ, ꯀꯔꯕꯥꯔ ꯇꯧꯕ, ꯁꯦꯟꯗꯥꯟ ꯂꯝꯕꯤ, ꯍꯤꯡꯅꯕꯒꯤ ꯄꯣꯔꯝ ꯄꯣꯃꯤꯠ ꯑꯁꯤꯁꯨ ꯑꯃꯅꯤ꯫ ꯃꯁꯤꯒꯤ ꯃꯇꯥꯡꯗ ꯑꯜꯂꯥꯍ ꯇꯥꯂꯥꯅ ꯁꯨꯔꯥ ꯅꯝꯕꯔ 24, ꯑꯥꯌꯥꯠ ꯅꯝꯕꯔ 37 ꯑꯃꯁꯨꯡ 40ꯗ ꯑꯁꯨꯝꯅ ꯊꯝꯕꯤꯔꯤ, ꯃꯗꯨꯗꯤ ꯑꯜꯂꯥꯍꯒꯤ, ꯍꯥꯏꯕꯗꯤ ꯑꯜꯂꯥꯍꯒꯤ ꯑꯁꯦꯡꯕ ꯕꯟꯗꯥ ꯑꯃꯁꯨꯡ ꯕꯟꯗꯤ, ꯃꯈꯣꯏꯅ ꯇꯥꯏꯕꯪꯄꯥꯟꯕꯁꯤꯗ, ꯗꯨꯅꯤꯌꯥ ꯑꯁꯤꯗ, ꯃꯥꯂꯦꯝ ꯊꯛ ꯑꯁꯤꯗ ꯃꯥꯏ ꯄꯥꯛꯅ ꯍꯤꯡꯅꯅꯕꯒꯤ ꯖꯔꯨꯔꯠꯃꯟꯁꯤꯡ, ꯇꯉꯥꯏꯐꯗꯕꯁꯤꯡ ꯇꯥꯟꯕꯗ ꯑꯜꯂꯥꯍꯕꯨ ꯈꯛ ꯀꯥꯎꯊꯣꯛꯇꯦ ꯑꯃꯁꯨꯡ ꯗꯤꯟ ꯑꯃꯁꯨꯡ ꯃꯄꯨꯒꯤ ꯃꯅꯥꯛꯇ ꯅꯣꯡꯃ ꯍꯟꯒꯅꯤ ꯍꯥꯏꯕꯒꯤ ꯊꯧꯔꯥꯡ, ꯃꯁꯤꯒꯤ ꯊꯧꯔꯥꯡ ꯊꯧꯁꯤꯜ ꯑꯁꯦ ꯈꯛ ꯃꯍꯥꯛꯅ ꯀꯥꯎꯊꯣꯛꯇꯦ, ꯆꯪꯖꯦꯜ ꯑꯁꯦ ꯈꯛ ꯇꯨꯡꯑꯣꯏꯅꯗꯦ꯫ ꯑꯁꯨꯝꯅ ꯍꯥꯏꯕꯤꯔꯤ, ꯑꯜꯂꯥꯍꯒꯤ ꯃꯤꯡꯂꯦꯟ ꯁꯣꯜꯂꯤꯕ ꯃꯤꯁꯤꯡ ꯑꯗꯣ ꯂꯂꯣꯟ ꯏꯇꯤꯛ ꯇꯧꯕ ꯅꯠꯇ꯭ꯔꯒ ꯂꯩꯕ ꯌꯣꯟꯕꯅ ꯅꯥꯊꯩꯍꯟꯕ ꯉꯝꯗꯦ, ꯑꯜꯂꯥꯍꯕꯨ ꯅꯤꯡꯁꯤꯡꯍꯟꯕꯗꯒꯤ ꯑꯃꯁꯨꯡ ꯅꯃꯥꯖ ꯄꯥꯡꯊꯣꯛꯄꯗꯒꯤ ꯑꯃꯁꯨꯡ ꯖꯀꯥꯠ ꯄꯤꯕꯗꯒꯤ꯫ ꯃꯈꯣꯏꯅ ꯀꯤꯖꯩ ꯅꯨꯃꯤꯠ ꯑꯗꯨꯕꯨ꯫ ꯍꯥꯏꯔꯤꯕ ꯅꯨꯃꯤꯠ ꯑꯗꯨꯗ ꯊꯃꯣꯏꯁꯤꯡ ꯑꯃꯗꯤ ꯃꯤꯠꯁꯤꯡ ꯂꯥꯡꯇꯛꯅꯒꯅꯤ꯫ ꯑꯗꯨꯅ ꯑꯜꯂꯥꯍꯅ ꯄꯤꯅꯕꯤꯕ ꯃꯈꯣꯏꯗ ꯌꯥꯝꯅ ꯐꯔꯕ ꯃꯍꯩ, ꯃꯈꯣꯏꯅ ꯄꯥꯡꯊꯣꯛꯆꯈꯤꯕ ꯃꯈꯣꯏꯒꯤ ꯊꯧꯗꯥꯁꯤꯡꯒꯤ, ꯃꯗꯨꯒꯤꯁꯨ ꯃꯊꯛꯇ ꯍꯦꯟꯅ ꯊꯣꯏꯅ ꯄꯤꯅꯕꯤꯒꯅꯤ ꯃꯍꯥꯛꯀꯤ ꯊꯧꯖꯥꯟꯗꯒꯤ꯫ ꯑꯗꯨꯒ ꯑꯜꯂꯥꯍꯗꯤ ꯄꯤꯅꯕꯤ ꯃꯍꯥꯛꯅ ꯄꯤꯕꯤꯅꯤꯡꯕꯁꯤꯡꯗ ꯑꯀꯛꯅꯕ ꯂꯩꯇꯅ꯫ ꯑꯗꯨꯒ ꯊꯥꯖꯗꯕꯁꯤꯡꯗꯤ, ꯑꯜꯂꯥꯍꯕꯨ ꯊꯥꯖꯗꯕꯁꯤꯡꯗꯤ, ꯕꯩꯃꯥꯅꯤꯁꯤꯡꯗꯤ, ꯃꯈꯣꯏꯒꯤ ꯊꯧꯗꯥꯁꯤꯡꯒꯤ ꯃꯑꯣꯡꯗꯤ ꯃꯔꯨꯚꯨꯃꯤꯗ, ꯍꯥꯏꯕꯗꯤ ꯃꯌꯥ ꯃꯔꯤꯆꯤꯀꯥ, ꯂꯛ ꯂꯛ ꯂꯥꯎꯕ ꯂꯩꯉꯣꯏ ꯃꯔꯤꯛꯀꯨꯝꯕꯅꯤ꯫ ꯏꯁꯤꯡ ꯈꯧꯔꯥꯡꯂꯕ ꯑꯃꯅ ꯂꯥꯞꯅ ꯎꯕꯗ ꯏꯁꯤꯡ ꯑꯣꯏꯅ ꯈꯜꯂꯤ, ꯑꯗꯨꯕꯨ ꯍꯦꯛ ꯃꯅꯥꯛ ꯌꯧꯁꯤꯜꯂꯨꯕꯗ ꯀꯔꯤꯁꯨ ꯑꯣꯏꯗꯕ ꯊꯦꯡꯅꯩ꯫ ꯃꯔꯝ ꯑꯗꯨꯅ ꯃꯍꯥꯛꯅ ꯐꯪꯖꯩ ꯃꯍꯥꯛꯀꯤ ꯃꯅꯥꯛꯇ ꯑꯜꯂꯥꯍ ꯈꯛꯄꯨ꯫ ꯃꯔꯝ ꯑꯗꯨꯅ ꯃꯍꯥꯛꯅ ꯄꯤꯅꯕꯤ ꯃꯍꯥꯛꯀꯤ ꯃꯄꯨꯡ ꯐꯥꯕ ꯍꯤꯁꯥꯕ꯫ ꯑꯜꯂꯥꯍꯗꯤ ꯍꯤꯁꯥꯕ ꯂꯧꯕꯗ ꯊꯨꯕꯅꯤ꯫ ꯅꯠꯇ꯭ꯔꯒ ꯃꯈꯣꯏꯒꯤ ꯐꯤꯕꯝꯗꯤ ꯃꯥꯟꯅꯕꯅꯤ ꯂꯨꯔꯕ ꯁꯃꯨꯗ꯭ꯔꯒꯤ ꯏꯔꯣꯟꯅꯨꯡꯒꯤ ꯁꯨꯛꯂꯕ ꯑꯃꯝꯕꯒ, ꯑꯗꯨꯅ ꯀꯨꯞꯁꯤꯜꯂꯤꯕ ꯃꯍꯥꯛꯄꯨ ꯏꯊꯛ ꯑꯃꯒꯤ ꯃꯊꯛꯇ ꯏꯊꯛ ꯑꯃꯅ, ꯃꯗꯨꯒꯤꯁꯨ ꯃꯊꯛꯇ ꯑꯃꯝꯕ ꯂꯩꯆꯤꯟꯅ ꯀꯨꯞꯁꯤꯜꯂꯤꯕ ꯃꯔꯣꯟ ꯃꯔꯣꯟ ꯅꯥꯏꯕ ꯑꯃꯝꯕꯅꯤ꯫ ꯃꯍꯥꯛꯅ ꯃꯈꯨꯠ ꯇꯤꯡꯊꯣꯛꯄ ꯐꯥꯎꯕꯗ ꯃꯗꯨꯕꯨ ꯎꯕ ꯉꯝꯖꯗꯦ, ꯑꯜꯂꯥꯍꯅ ꯃꯉꯥꯜ ꯄꯤꯕꯤꯗ꯭ꯔꯕꯗ꯫ ꯃꯍꯥꯛꯀꯤꯗꯤ ꯃꯉꯥꯜ ꯑꯃꯐꯥꯎ ꯂꯩꯖꯗꯦ꯫ ꯑꯍꯥꯟꯕ ꯑꯥꯌꯥꯠ ꯑꯅꯤꯗ ꯑꯜꯂꯥꯍ ꯇꯥꯂꯥꯅ ꯑꯁꯦꯡꯕ ꯃꯨꯁꯂꯤꯝꯁꯤꯡꯒꯤ ꯐꯖꯔꯕ ꯒꯨꯟ ꯈꯔ ꯄꯟꯕꯤꯔꯤ꯫ ꯂꯩꯕ ꯌꯣꯟꯕꯅꯆꯤꯡꯕ ꯗꯨꯅꯤꯌꯥꯒꯤ ꯊꯕꯛ ꯊꯧꯔꯝꯁꯤꯡꯅ ꯃꯔꯝ ꯑꯣꯏꯔꯒ ꯑꯜꯂꯥꯍꯒꯤ ꯖꯤꯀꯔꯕꯨ ꯇꯧꯕꯗ, ꯑꯜꯂꯥꯍꯒ ꯂꯣꯏꯅꯕꯗ, ꯑꯜꯂꯥꯍꯒ ꯈꯨꯠꯁꯝꯅꯗꯨꯅ ꯍꯤꯡꯕꯗ, ꯑꯜꯂꯥꯍꯒꯤ ꯊꯧꯖꯥꯜꯒꯤ ꯃꯈꯥꯗ ꯍꯤꯡꯕꯗ, ꯃꯇꯝ ꯆꯥꯅ ꯅꯃꯥꯖ ꯁꯣꯟꯕꯗ ꯑꯃꯁꯨꯡ ꯆꯥꯡ ꯅꯥꯏꯅ ꯁꯗꯀꯥ, ꯖꯀꯥꯠ ꯄꯤꯕꯗ ꯑꯃꯁꯨꯡ ꯗꯤꯟꯒꯤ ꯑꯇꯣꯞꯄ ꯊꯕꯛꯁꯤꯡꯗ ꯑꯄꯟꯕ ꯑꯣꯏꯍꯟꯗꯦ꯫ ꯊꯥꯒꯠꯄꯗ ꯃꯇꯤꯛ ꯆꯥꯔꯕ ꯒꯨꯟꯁꯤꯡꯅꯤ꯫ ꯃꯁꯤꯃꯛꯅ ꯑꯁꯤꯒꯨꯝꯕ ꯃꯤꯑꯣꯏꯕꯁꯤꯡ ꯑꯁꯤꯕꯨ ꯑꯜꯂꯥꯍ ꯇꯥꯂꯥꯅ ꯊꯥꯒꯠꯄꯤꯔꯤꯕꯅꯤ꯫ ꯃꯔꯝꯗꯤ ꯃꯈꯣꯏꯅ ꯗꯤꯟꯒꯤ ꯃꯅꯨꯡꯗ ꯂꯩꯕꯅ ꯃꯁꯥꯒꯤ ꯑꯜꯂꯥꯍꯕꯨ ꯅꯤꯡꯁꯤꯡꯖꯕ ꯖꯤꯀꯔ, ꯑꯜꯂꯥꯍꯒ ꯅꯛꯁꯤꯟꯅꯕ ꯇꯥꯂꯨꯀꯥꯠ, ꯍꯥꯏꯕꯗꯤ ꯅꯤꯁꯕꯇꯦ ꯏꯂꯥꯍꯤ ꯑꯗꯨ ꯂꯩꯕꯅ ꯃꯔꯝ ꯑꯣꯏꯔꯒ ꯑꯇꯣꯞꯄꯒꯤ ꯃꯐꯝꯗ ꯈꯨꯠ ꯂꯥꯟꯊꯣꯛꯄ, ꯍꯥꯏꯕꯗꯤ ꯁꯗꯀꯥ, ꯖꯀꯥꯠ, ꯗꯥꯟ, ꯍꯥꯏꯕꯗꯤ ꯃꯤꯑꯣꯏꯕꯒꯤ ꯁꯦꯕꯥ ꯑꯃꯗꯤ ꯃꯄꯨꯒꯤ ꯃꯈꯂꯨꯛꯁꯤꯡꯒꯤ ꯁꯦꯕꯥ ꯃꯍꯥꯛꯅ ꯈꯛ ꯇꯨꯡꯑꯣꯏꯅꯗꯦ꯫ ꯍꯖꯔꯠ ꯑꯕꯗꯨꯜꯂꯥ ꯕꯤꯟ ꯎꯃꯔ ꯔꯖꯤꯌꯜꯂꯥꯍꯨ ꯑꯟꯍꯨꯅ ꯍꯥꯏ, ꯑꯥꯌꯥꯠ ꯑꯁꯦ ꯕꯖꯥꯔꯋꯥꯂꯥꯁꯤꯡꯒꯤ ꯃꯇꯥꯡꯗ ꯊꯥꯕꯤꯔꯛꯈꯤꯕꯅꯤ꯫ ꯍꯖꯔꯠ ꯁꯂꯤꯝ ꯕꯤꯟ ꯑꯕꯗꯨꯜꯂꯥꯅ ꯍꯥꯏ, ꯅꯣꯡꯃ ꯍꯖꯔꯠ ꯑꯕꯗꯨꯜꯂꯥ ꯕꯤꯟ ꯎꯃꯔꯅ ꯕꯖꯥꯔꯗ ꯆꯠꯂꯤꯉꯩꯗ, ꯀꯩꯊꯦꯜꯗ ꯆꯠꯂꯤꯉꯩꯗ ꯅꯃꯥꯖ ꯃꯇꯝ ꯑꯣꯏꯔꯛꯈꯤ꯫ ꯃꯇꯝ ꯑꯗꯨꯗ ꯃꯍꯥꯛꯅ ꯎꯕ ꯐꯪꯉꯤ ꯃꯗꯨꯗꯤ ꯃꯤ ꯈꯨꯗꯤꯡꯃꯛꯅ ꯗꯨꯀꯥꯟ ꯕꯟꯗ ꯇꯧꯔꯒ ꯃꯁꯖꯤꯗꯀꯤ ꯃꯥꯏꯀꯩꯗ ꯆꯠꯅꯔꯤ꯫ ꯃꯇꯝꯗꯨꯗ ꯃꯍꯥꯛꯅ ꯍꯥꯏꯔꯝꯃꯤ, ꯑꯁꯤꯒꯨꯝꯕ ꯃꯤꯑꯣꯏꯁꯤꯡ ꯑꯁꯤꯒꯤ ꯃꯇꯥꯡꯗ ꯀꯨꯔꯥꯟꯒꯤ ꯑꯥꯌꯥꯠ ꯊꯥꯕꯤꯔꯛꯈꯤꯕꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯝꯗ ꯁꯍꯥꯕꯤ ꯑꯅꯤ ꯂꯩꯔꯝꯃꯤ꯫ ꯃꯈꯣꯏ ꯑꯅꯤꯒꯤ ꯃꯅꯨꯡꯗꯒꯤ ꯑꯃꯅ ꯀꯔꯕꯥꯔ ꯇꯧꯔꯝꯃꯤ, ꯑꯃꯅ ꯊꯥꯡ, ꯇꯦꯟ ꯁꯥꯔꯒ ꯌꯣꯟꯕꯒꯤ ꯊꯕꯛ ꯇꯧꯔꯝꯃꯤ꯫ ꯀꯔꯕꯥꯔꯋꯥꯂꯥ ꯑꯗꯨꯅ ꯄꯣꯠ ꯌꯣꯜꯂꯤꯉꯩꯗ ꯀꯔꯤꯒꯨꯝꯕ ꯑꯖꯥꯟ ꯂꯥꯎꯔꯛꯄ ꯇꯥꯔꯕꯗꯤ, ꯁꯦꯔ ꯐꯥꯂꯥꯗ ꯊꯥꯡꯒꯠꯇꯨꯅ ꯀꯔꯤꯒꯨꯝꯕ ꯑꯃ ꯑꯣꯜꯂꯝꯕ ꯇꯥꯔꯕꯁꯨ, ꯈꯨꯗꯛꯇ ꯍꯨꯟꯗꯣꯛꯂꯝꯂꯒ ꯅꯃꯥꯖꯒꯤꯗꯃꯛꯇ ꯃꯁꯖꯤꯗꯀꯤ ꯃꯩꯀꯩꯗ ꯆꯠꯂꯝꯃꯤ꯫ ꯊꯥꯡ ꯇꯥ ꯁꯥꯕ ꯑꯗꯨꯅ ꯃꯩ ꯏꯛꯂꯕ ꯌꯣꯠꯇ ꯅꯨꯡꯊꯪꯅ ꯌꯩꯔꯤꯉꯩ ꯀꯔꯤꯒꯨꯝꯕ ꯑꯖꯥꯟꯒꯤ ꯈꯣꯟꯖꯦꯜ ꯇꯥꯔꯕꯗꯤ, ꯂꯦꯡꯕꯥꯟ ꯃꯊꯛꯇ ꯊꯥꯡꯒꯠꯂꯤꯕ ꯅꯨꯡꯊꯪ ꯑꯗꯣ ꯇꯨꯡꯂꯣꯝꯗ ꯊꯥꯗꯔꯝꯂꯒ, ꯍꯨꯟꯗꯣꯛꯂꯝꯂꯒ ꯅꯃꯥꯖꯒꯤꯗꯃꯛꯇ ꯃꯁꯖꯤꯗꯀꯤ ꯃꯥꯏꯀꯩꯗ ꯆꯠꯂꯤ꯫ ꯊꯥꯡꯒꯠꯂꯤꯕ ꯅꯨꯡꯊꯪ ꯑꯗꯨꯅ ꯑꯃꯨꯛꯈꯛ ꯌꯩꯊꯕ ꯑꯗꯨ ꯐꯥꯎꯕ ꯄꯥꯝꯂꯝꯗꯦ꯫ ꯃꯈꯣꯏ ꯑꯅꯤꯗꯨꯒꯤ ꯃꯇꯥꯡꯗ ꯑꯥꯌꯥꯠ ꯑꯁꯦ ꯊꯥꯔꯛꯈꯤꯕꯅꯤ꯫ ꯇꯐꯁꯤꯔꯦ ꯀꯨꯔꯇꯨꯕꯤ꯫ ꯁꯍꯥꯕꯤꯁꯤꯡ ꯑꯌꯥꯝꯕꯅ ꯀꯔꯕꯥꯔ ꯂꯂꯣꯟ ꯏꯇꯤꯛ ꯇꯧꯔꯝꯃꯤ, ꯑꯗꯨꯕꯨ ꯃꯈꯣꯏꯒꯤ ꯀꯔꯕꯥꯔ, ꯂꯧꯎ ꯁꯤꯡꯎꯕ ꯑꯃꯁꯨꯡ ꯑꯇꯣꯞꯄ ꯊꯕꯛꯁꯤꯡꯅ ꯑꯜꯂꯥꯍꯒꯤ ꯍꯨꯀꯨꯝꯁꯤꯡ ꯄꯥꯡꯊꯣꯛꯄꯗ ꯑꯄꯟꯕ ꯄꯤꯕ ꯈꯛ ꯉꯝꯈꯤꯗꯦ꯫ ꯃꯗꯨꯒꯤ ꯃꯍꯨꯠꯇ ꯑꯜꯂꯥꯍꯒꯤ ꯅꯤꯡꯁꯤꯡꯕ, ꯑꯜꯂꯥꯍꯒ ꯂꯣꯏꯅꯕ ꯑꯃꯁꯨꯡ ꯑꯜꯂꯥꯍꯒꯤꯗꯃꯛ ꯀꯠꯊꯣꯛꯆꯕ ꯑꯗꯨꯅ ꯃꯥꯡ ꯊꯥꯔꯝꯃꯤ ꯑꯃꯁꯨꯡ ꯃꯗꯨꯒꯤꯗꯃꯛꯇꯅꯤ ꯃꯈꯣꯏꯅ ꯁꯨꯔ ꯅꯣꯝꯂꯤꯕ ꯄꯨꯝꯅꯃꯛ ꯑꯗꯣ ꯍꯥꯏꯅ ꯈꯟꯖꯔꯝꯃꯤ꯫ ꯃꯔꯝꯗꯤ ꯃꯥꯔꯤꯐꯇꯦ ꯏꯂꯥꯍꯤ, ꯑꯜꯂꯥꯍꯕꯨ ꯈꯪꯕ ꯍꯥꯏꯕꯁꯤꯅ ꯃꯤꯑꯣꯏꯕꯒꯤ ꯄꯨꯟꯁꯤꯗ ꯈ꯭ꯋꯥꯏꯗꯒꯤ ꯑꯊꯣꯏꯕ ꯒ꯭ꯌꯥꯟ ꯂꯧꯁꯤꯡꯅꯤ, ꯑꯗꯨꯒ ꯈ꯭ꯋꯥꯏꯗꯒꯤ ꯑꯊꯣꯏꯕ ꯄꯟꯊꯨꯡꯐꯝꯅꯤ꯫ ꯃꯗꯨꯒꯤ ꯈꯣꯡꯆꯠ ꯑꯗꯨꯗ ꯃꯗꯨꯒꯤꯗꯃꯛꯇ ꯄꯨꯟꯁꯤ ꯀꯠꯊꯣꯛꯈ꯭ꯔꯕꯁꯤꯡ ꯑꯃꯁꯨꯡ ꯃꯗꯨꯒꯤꯗꯃꯛꯇ ꯃꯨꯖꯥꯍꯗꯥꯗ ꯂꯦꯟꯈ꯭ꯔꯕꯁꯤꯡ ꯑꯗꯨꯅ ꯇꯥꯏꯕꯪꯄꯥꯟꯕꯒꯤ ꯁꯨꯔꯤ ꯅꯣꯝꯂꯤꯕ ꯃꯈꯣꯏꯒꯤ ꯂꯝꯕꯤ ꯑꯗꯨꯗ, ꯍꯥꯏꯕꯗꯤ ꯈꯣꯡꯆꯠ ꯑꯗꯨꯗ ꯃꯇꯦꯡ ꯄꯥꯡꯂꯤꯕ ꯊꯕꯛꯁꯤꯡ ꯑꯗꯣ ꯃꯈꯣꯏꯅ ꯆꯥꯎꯅ ꯑꯃꯁꯨꯡ ꯌꯥꯝꯅ ꯃꯃꯜ ꯌꯥꯝꯅ ꯂꯧꯗꯦ꯫ ꯑꯗꯨꯒ ꯗꯤꯟ, ꯑꯜꯂꯥꯍꯒꯤ ꯂꯝꯕꯤ ꯑꯗꯨꯅ ꯈ꯭ꯋꯥꯏꯗꯒꯤ ꯆꯥꯎꯅ ꯃꯃꯜ ꯌꯥꯝꯅ ꯂꯧꯏ꯫ ꯃꯔꯝꯗꯤ ꯑꯃꯅ ꯃꯛꯁꯠꯅꯤ, ꯄꯥꯟꯗꯝꯅꯤ, ꯑꯃꯅ ꯖꯔꯨꯔꯠꯃꯟꯅꯤ, ꯗꯔꯀꯥꯔꯅꯤ꯫ ꯀꯔꯕꯥꯔ ꯑꯃꯁꯨꯡ ꯁꯔꯚꯤꯁꯇꯤ ꯂꯥꯏꯔꯗꯅ ꯏꯁꯂꯥꯝꯒꯤ ꯗꯨꯁꯃꯟꯁꯤꯡꯒ ꯃꯩ ꯍꯧꯕ ꯃꯈꯩ ꯂꯥꯟ ꯁꯣꯛꯅꯔꯤꯉꯩꯗꯁꯨ ꯑꯜꯂꯥꯍꯒꯤ ꯖꯤꯀꯔ ꯑꯃꯁꯨꯡ ꯅꯃꯥꯖ ꯊꯥꯈꯤꯗꯦ꯫ ꯃꯔꯝꯗꯤ ꯄꯨꯝꯅꯃꯛ ꯑꯗꯣ ꯖꯤꯀꯔ ꯑꯃꯁꯨꯡ ꯅꯃꯥꯖꯒꯤ ꯌꯦꯡꯅꯔꯨꯕꯗ ꯀꯔꯤꯁꯨ ꯅꯠꯇꯦ꯫ ꯏꯁꯂꯥꯝ ꯙꯔꯃꯗ ꯑꯜꯂꯥꯍꯒꯤ ꯖꯤꯀꯔ ꯑꯃꯁꯨꯡ ꯅꯃꯥꯖ ꯀꯌꯥ ꯌꯥꯝꯅ ꯗꯔꯀꯥꯔ ꯑꯣꯏꯕ ꯄꯣꯠꯁꯛꯅꯣ ꯍꯥꯏꯕ ꯑꯁꯦ ꯃꯁꯤꯗꯒꯤ ꯑꯩꯈꯣꯏꯅ ꯈꯪꯕ ꯉꯝꯃꯤ꯫ ꯃꯔꯝꯗꯤ ꯃꯈꯣꯏꯅ ꯄꯨꯟꯁꯤꯒꯤ ꯃꯛꯁꯠꯄꯨ ꯈꯪꯈ꯭ꯔꯦ ꯑꯃꯁꯨꯡ ꯑꯜꯂꯥꯍꯒꯤ ꯃꯅꯥꯛ ꯅꯛꯄꯗ, ꯃꯅꯥꯛꯇ ꯊꯨꯡꯖꯕꯗ, ꯑꯜꯂꯥꯍꯅ ꯌꯥꯕꯤꯕꯗ ꯀꯔꯝꯕ ꯃꯈꯜꯒꯤ ꯃꯅꯥ, ꯍꯤꯡꯂꯤꯉꯩꯗꯁꯨ ꯁꯥꯟꯇꯤ, ꯏꯪꯊꯕ ꯑꯃꯁꯨꯡ ꯁꯤꯔꯕ ꯃꯇꯨꯡꯗꯁꯨ ꯑꯐꯕ ꯊꯤꯀꯥꯅꯥ, ꯃꯗꯨ ꯄꯨꯝꯅꯃꯛ ꯑꯗꯣ ꯃꯥꯡꯖꯧꯅꯅ ꯃꯈꯣꯏꯒꯤ ꯃꯐꯝꯗ ꯏꯁꯥꯔꯥꯅ ꯈꯪꯍꯟꯕꯤꯈ꯭ꯔꯦ꯫ ꯃꯇꯝ ꯑꯁꯤꯒꯤ ꯃꯨꯁꯂꯤꯝꯁꯤꯡꯒꯤꯗꯃꯛꯇꯗꯤ ꯀꯔꯤ ꯍꯥꯏꯒꯅꯤ? ꯀꯥꯡꯂꯨꯞ ꯑꯃꯗꯤ ꯊꯕꯛ ꯑꯣꯏꯔꯕꯁꯨ, ꯊꯕꯛ ꯂꯩꯔꯕꯁꯨ ꯂꯩꯇ꯭ꯔꯕꯁꯨ ꯅꯃꯥꯖ ꯁꯨꯛꯁꯣꯟ ꯁꯣꯟꯗꯦ꯫ ꯀꯥꯡꯂꯨꯞ ꯑꯃꯅ ꯅꯃꯥꯖ ꯁꯣꯜꯂꯤ, ꯑꯗꯨꯕꯨ ꯃꯇꯝ ꯑꯃꯁꯨꯡ ꯖꯃꯥꯠꯀꯤ ꯄꯔꯋꯥ ꯇꯧꯗꯦ꯫ ꯊꯕꯛ ꯁꯪꯂꯒ ꯃꯇꯝ ꯆꯥꯅ ꯁꯣꯜꯂꯤ, ꯊꯕꯛ ꯁꯪꯗ꯭ꯔꯒꯅ ꯀꯥꯖꯥ ꯇꯧꯏ꯫ ꯃꯈꯣꯏꯒꯤ ꯃꯤꯠꯌꯦꯡꯗ ꯅꯃꯥꯖꯗꯒꯤ ꯊꯕꯛ ꯑꯃꯁꯨꯡ ꯁꯥꯔꯚꯤꯁꯅ ꯍꯦꯟꯅ ꯆꯥꯎꯏ꯫ ꯃꯁꯤꯡ ꯌꯥꯝꯗꯕ ꯀꯥꯡꯂꯨꯞ ꯑꯃꯈꯛꯅ ꯗꯨꯅꯤꯌꯥꯒꯤ ꯊꯕꯛ ꯄꯨꯝꯅꯃꯛ ꯅꯥꯟꯊꯣꯛꯈ꯭ꯔꯕꯁꯨ, ꯗꯤꯟꯒꯤ ꯊꯕꯛ ꯊꯥꯗꯣꯛꯇꯅꯕ ꯑꯃꯁꯨꯡ ꯅꯃꯥꯖ ꯈꯨꯗꯤꯡꯃꯛ ꯃꯇꯝ ꯆꯥꯅ ꯆꯥꯅ ꯁꯣꯟꯅꯕ ꯍꯣꯠꯅꯖꯩ ꯑꯃꯁꯨꯡ ꯑꯜꯂꯥꯍꯒꯤ ꯃꯅꯥꯛ ꯅꯛꯅꯕ ꯍꯣꯠꯅꯖꯩ꯫ ꯑꯁꯦꯡꯕ ꯅꯃꯥꯖꯤ ꯑꯃꯁꯨꯡ ꯑꯁꯦꯡꯕ ꯃꯨꯁꯂꯤꯝꯗꯤ ꯃꯈꯣꯏ ꯑꯁꯤꯅꯤ, ꯃꯗꯨꯗꯤ ꯇꯥꯏꯕꯪꯄꯥꯟꯕꯒꯤ ꯊꯕꯛꯇꯒꯤ ꯑꯜꯂꯥꯍꯒꯤ ꯃꯥꯏꯀꯩ ꯄꯥꯡꯕꯗꯨꯅ ꯍꯦꯟꯅ ꯂꯨꯝꯅ ꯂꯧꯔꯤꯕ꯫ ꯅꯃꯥꯖ ꯑꯃꯁꯨꯡ ꯏꯕꯥꯗꯠꯇꯤ ꯖꯟꯅꯠ ꯐꯪꯅꯕ ꯊꯕꯛꯅꯤ꯫ ꯃꯔꯝ ꯑꯁꯤꯅ ꯖꯟꯅꯠꯄꯨ ꯄꯥꯝꯕ ꯃꯤ ꯈꯨꯗꯤꯡꯃꯛꯅ ꯃꯁꯤꯕꯨ ꯊꯕꯛ ꯈꯨꯗꯤꯡꯃꯛꯇꯒꯤ ꯍꯦꯟꯅ ꯍꯦꯟꯕ ꯊꯕꯛꯅꯤ ꯈꯜꯂꯒ ꯇꯉꯥꯏ ꯐꯗꯅ ꯇꯧꯐꯝ ꯊꯣꯛꯅ ꯇꯧꯏ꯫ ꯑꯗꯨꯒ ꯑꯇꯣꯞꯄ ꯃꯨꯍꯁꯤꯟꯁꯤꯡꯅ ꯃꯥꯒꯤ ꯊꯃꯣꯏꯗ ꯑꯜꯂꯥꯍ ꯇꯥꯂꯥꯒ ꯅꯛꯅꯕ ꯑꯗꯨꯅ ꯈ꯭ꯋꯥꯏꯗꯒꯤ ꯍꯦꯟꯅ ꯆꯥꯎꯅ ꯂꯧꯏ, ꯑꯃꯁꯨꯡ ꯅꯛꯅꯕꯕꯨ ꯐꯪꯂꯕꯗꯤ ꯑꯜꯂꯥꯍꯒꯤ ꯈꯨꯗꯣꯜ ꯁꯥꯟꯗꯣꯟ ꯑꯃꯁꯨꯡ ꯖꯟꯅꯠ ꯍꯥꯏꯕꯗꯨꯁꯨ ꯃꯁꯥꯅ ꯑꯗꯨꯝ ꯂꯥꯛꯆꯔꯒꯗꯕꯅꯤ꯫ ꯑꯗꯨꯅ ꯑꯜꯂꯥꯍꯅ, ꯍꯥꯏꯕꯗꯤ ꯑꯜꯂꯥꯍꯒꯤ ꯃꯤꯅꯨꯡꯁꯤ, ꯏꯁꯀꯦ ꯏꯂꯥꯍꯤ ꯑꯗꯨꯅ ꯃꯈꯣꯏꯒꯤ ꯃꯐꯝꯗꯗꯤ ꯑꯊꯣꯏꯕꯅꯤ꯫ ꯃꯈꯣꯏꯒꯤ ꯃꯐꯝꯗ ꯀꯔꯤꯒꯨꯝꯕ ꯑꯃ ꯐꯥꯎꯕ ꯄꯥꯝꯗꯦ, ꯃꯗꯨꯗꯤ ꯗꯨꯅꯤꯌꯥꯒꯤ ꯄꯣꯠꯇꯤ ꯊꯝꯃꯗꯅ ꯃꯈꯣꯏꯅ ꯖꯟꯅꯠꯀꯤ ꯑꯄꯥꯝꯕ ꯐꯥꯎ ꯊꯥꯗꯣꯛꯏ꯫ ꯃꯔꯝꯗꯤ ꯃꯍꯥꯛꯅ ꯏꯁꯀꯦ ꯏꯂꯥꯍꯤ ꯑꯗꯨꯒꯤ ꯃꯔꯤꯛ ꯑꯃꯈꯛꯇꯪ ꯊꯃꯣꯏꯗ ꯐꯥꯎꯔꯛꯄꯗ, ꯍꯥꯏꯔꯤꯕ ꯏꯁꯀꯦ ꯏꯂꯥꯍꯤ ꯑꯁꯦ ꯃꯁꯤ ꯈꯛꯇꯪ ꯐꯪꯅꯕ ꯑꯃꯁꯨꯡ ꯃꯁꯤꯕꯨ ꯌꯣꯛꯅꯕ ꯍꯣꯠꯅꯕꯗ ꯀꯔꯤꯒꯨꯝꯕ ꯑꯃ ꯐꯥꯎꯕ ꯄꯥꯝꯗꯦ꯫ ꯃꯔꯝꯗꯤ ꯏꯁꯀꯦ ꯏꯂꯥꯍꯤꯒꯤ ꯃꯔꯤꯛ ꯑꯃꯒ ꯀꯔꯤꯒꯨꯝꯕ ꯑꯃ ꯐꯥꯎꯕꯒ ꯆꯥꯡꯗꯝꯅꯕ ꯌꯥꯗꯦ꯫ ꯃꯁꯤꯒꯤ ꯑꯣꯟꯅ ꯇꯩꯅꯕꯗ ꯗꯨꯅꯤꯌꯥꯒꯤ ꯊꯕꯛꯁꯤꯡꯕꯨ ꯍꯦꯟꯅ ꯂꯨꯝꯅ ꯈꯟꯕ ꯑꯃꯁꯨꯡ ꯃꯗꯨꯅ ꯃꯔꯝ ꯑꯣꯏꯔꯒ ꯅꯃꯥꯖꯗ, ꯔꯣꯖꯥꯗ, ꯍꯖꯗ, ꯖꯀꯥꯠꯇ ꯑꯃꯗꯤ ꯑꯁꯨꯞꯄꯗ ꯑꯜꯂꯥꯍꯒꯤ ꯖꯤꯀꯔꯗ ꯀꯥꯎꯊꯣꯛꯂꯤꯕꯁꯤꯡ ꯑꯗꯣ ꯑꯣꯟꯊꯣꯛꯅ ꯃꯔꯥꯏꯕꯛ ꯊꯤꯔꯕ ꯑꯃꯁꯨꯡ ꯂꯝꯕꯤ ꯐꯪꯈꯤꯗ꯭ꯔꯕꯁꯤꯡꯅꯤ꯫ ꯍꯖꯔꯠ ꯑꯕꯗꯨꯜꯂꯥ ꯕꯤꯟ ꯑꯕꯥꯁ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯆꯨꯝꯕꯇ ꯉꯥꯡꯂꯒ ꯀꯔꯕꯥꯔ ꯇꯧꯔꯤꯕ ꯃꯤ ꯑꯗꯨꯅ ꯖꯟꯅꯠꯇ ꯆꯪꯕꯗ ꯑꯊꯤꯡꯕ ꯑꯃꯠꯇ ꯂꯩꯔꯣꯏ꯫ ꯀꯟꯖꯨꯜ ꯎꯝꯃꯜ꯫ ꯅꯕꯤꯁꯤꯡ ꯑꯃꯁꯨꯡ ꯁꯍꯤꯗꯁꯤꯡꯒ ꯂꯩꯃꯤꯟꯅꯒꯅꯤ꯫ ꯍꯖꯔꯠ ꯑꯕꯗꯨꯜꯂꯥ ꯕꯤꯟ ꯎꯃꯔꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯤꯌꯝ ꯆꯨꯝꯅ ꯑꯆꯨꯝꯕꯇ ꯉꯥꯡꯂꯒ ꯀꯔꯕꯥꯔ ꯇꯧꯔꯤꯕ ꯑꯗꯣ ꯀꯌꯥꯃꯠ ꯅꯨꯃꯤꯠꯇ ꯁꯍꯤꯗꯁꯤꯡꯒ ꯂꯩꯃꯤꯟꯅꯒꯅꯤ꯫ ꯁꯨꯅꯟ ꯏꯕꯅꯦ ꯃꯖꯥ꯫ ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯆꯨꯝꯕ ꯅꯤꯌꯝꯗ ꯀꯔꯕꯥꯔ ꯇꯧꯔꯤꯕ, ꯍꯥꯏꯕꯗꯤ ꯂꯂꯣꯟ ꯏꯇꯤꯛ ꯇꯧꯔꯤꯕ ꯑꯗꯣ ꯀꯌꯥꯃꯠꯀꯤ ꯅꯨꯃꯤꯠꯇ ꯑꯔꯁꯀꯤ ꯃꯈꯥꯗ ꯂꯩꯒꯅꯤ꯫ ꯀꯟꯖꯨꯜ ꯎꯝꯃꯥꯜ꯫ ꯍꯖꯔꯠ ꯑꯕꯨ ꯁꯩꯗ ꯔꯖꯤꯌꯜꯂꯥꯍꯨ ꯑꯟꯍꯨꯅꯁꯨ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯁꯦꯡꯕ ꯑꯃꯁꯨꯡ ꯑꯆꯨꯝꯕ ꯅꯤꯌꯝꯗ ꯀꯔꯕꯥꯔ ꯍꯥꯏꯕꯗꯤ ꯂꯂꯣꯟ ꯏꯇꯤꯛ ꯇꯧꯔꯤꯕ ꯑꯗꯣ ꯅꯕꯤꯁꯤꯡ, ꯁꯤꯗꯤꯛꯁꯤꯡ ꯑꯃꯁꯨꯡ ꯁꯍꯤꯗꯁꯤꯡꯒ ꯂꯩꯃꯤꯟꯅꯒꯅꯤ꯫ ꯃꯤꯁꯀꯥꯠ ꯁꯔꯤꯐ꯫ ꯑꯆꯨꯝꯕ ꯉꯥꯡꯂꯒ ꯀꯔꯕꯥꯔ ꯇꯧꯕ ꯑꯔꯥꯏꯕ ꯅꯠꯇꯦ꯫ ꯑꯗꯨꯒ ꯃꯇꯝ ꯑꯁꯤꯗ ꯑꯃꯨꯛꯀ ꯍꯦꯟꯅ ꯑꯔꯨꯕ ꯄꯣꯠ ꯑꯃꯅꯤ꯫ ꯃꯔꯝꯗꯤ ꯃꯥꯜ ꯑꯃꯁꯨꯡ ꯅꯨꯄꯤ ꯃꯤꯑꯣꯏꯕ ꯃꯥꯡꯍꯟꯅꯅꯕ ꯈ꯭ꯋꯥꯏꯗꯒꯤ ꯍꯦꯟꯅ ꯁꯥꯊꯤꯕ, ꯈ꯭ꯋꯥꯏꯗꯒꯤ ꯍꯦꯟꯅ ꯃꯌꯥꯏ ꯀꯟꯕ ꯄꯣꯠꯅꯤ꯫ ꯑꯅꯤ ꯑꯁꯤꯅ ꯃꯥꯡꯗ ꯂꯥꯛꯂꯕꯗ ꯃꯤꯍꯧꯗꯕ ꯑꯃꯁꯨꯡ ꯃꯈꯣꯏꯒꯤ ꯂꯥꯡꯗ ꯊꯨꯗꯕ ꯉꯝꯕ ꯍꯥꯏꯕ ꯑꯁꯦ ꯌꯥꯝꯅ ꯂꯨꯕ ꯊꯕꯛꯅꯤ꯫ ꯑꯜꯂꯥꯍ ꯑꯃꯁꯨꯡ ꯃꯍꯥꯛꯀꯤ ꯑꯀꯟꯕ ꯑꯖꯥꯕꯁꯤꯡꯕꯨ ꯀꯤꯕ, ꯑꯗꯨꯒ ꯑꯜꯂꯥꯍ ꯑꯃꯁꯨꯡ ꯔꯁꯨꯜꯒꯤ ꯑꯃꯗꯤ ꯑꯜꯂꯥꯍ ꯇꯥꯂꯥꯒꯤ ꯏꯁꯀ ꯏꯂꯥꯍꯤ ꯑꯗꯨ ꯐꯪꯈ꯭ꯔꯕ ꯑꯃꯁꯨꯡ ꯃꯗꯨꯒꯤ ꯃꯌꯥꯏꯅ ꯗꯨꯅꯤꯌꯥꯒꯤ ꯄꯣꯠꯁꯤꯡꯒ ꯆꯥꯡꯗꯝꯅꯕꯗ ꯀꯔꯤꯁꯨ ꯑꯣꯏꯈꯤꯗ꯭ꯔꯕ ꯑꯜꯂꯥꯍꯒꯤ ꯏꯁꯀ ꯑꯗꯨꯅ ꯍꯦꯟꯈ꯭ꯔꯕ, ꯃꯈꯣꯏ ꯑꯅꯤ ꯑꯁꯤ, ꯍꯥꯏꯕꯗꯤ ꯑꯁꯤꯒꯨꯝꯕ ꯒꯨꯟꯁꯤꯡ ꯑꯁꯤ, ꯑꯁꯤꯒꯨꯝꯕ ꯊꯥꯛꯁꯤꯡ ꯑꯁꯤ ꯌꯧꯔꯕꯁꯤꯡ ꯑꯗꯨ ꯈꯛꯇꯅ ꯃꯁꯤꯕꯨ ꯃꯥꯏ ꯄꯥꯛꯅ ꯃꯥꯌꯣꯛꯅꯕ ꯉꯝꯒꯅꯤ꯫ ꯍꯧꯖꯤꯛ ꯍꯧꯖꯤꯛꯃꯛ ꯍꯔꯥꯝ ꯍꯂꯥꯜ ꯌꯦꯡꯗꯅ ꯃꯥꯜ ꯇꯥꯟꯕ ꯑꯃꯁꯨꯡ ꯃꯁꯥ ꯃꯁꯥꯒꯤ ꯑꯄꯥꯝꯕ ꯊꯨꯡꯅꯅꯕ ꯄ꯭ꯔꯤꯊꯤꯕꯤ ꯁꯤꯟ ꯊꯨꯡꯅ ꯍꯣꯠꯅꯔꯤ꯫ ꯃꯔꯝ ꯑꯁꯤꯅ ꯊꯥꯗꯣꯛꯄꯗ ꯋꯥꯔꯕ ꯊꯕꯛ ꯑꯁꯤꯕꯨ ꯑꯜꯂꯥꯍꯕꯨ ꯀꯤꯕꯒꯤꯗꯃꯛ ꯑꯃꯁꯨꯡ ꯑꯜꯂꯥꯍꯒꯤ ꯅꯨꯡꯁꯤꯕꯒꯤꯗꯃꯛ ꯃꯤꯁꯤꯡ ꯑꯗꯨꯒꯤꯗꯃꯛꯇ, ꯍꯥꯏꯕꯗꯤ ꯑꯜꯂꯥꯍꯕꯨ ꯀꯤꯕ ꯑꯃꯁꯨꯡ ꯅꯨꯡꯁꯤꯕꯒꯤꯗꯃꯛ ꯊꯥꯗꯣꯛꯂꯤꯕ ꯃꯤꯁꯤꯡ ꯑꯗꯨꯒꯤꯗꯃꯛꯇꯗꯤ ꯑꯜꯂꯥꯍꯒꯤ ꯑꯆꯧꯕ ꯃꯅꯥꯅꯤ, ꯃꯊꯤꯟꯅꯤ꯫ ꯗꯨꯀꯥꯟꯗꯥꯔꯁꯤꯡ, ꯀꯔꯕꯥꯔ ꯋꯥꯂꯥꯁꯤꯡ, ꯁꯦꯟꯗꯣꯡ ꯐꯪꯗꯕ ꯈꯛꯇꯗ ꯅꯠꯇꯅ ꯁꯦꯜꯂꯨꯠ ꯃꯥꯡꯕ ꯇꯥꯔꯕꯁꯨ ꯑꯆꯨꯝꯕꯇ ꯉꯥꯡꯂꯒ ꯀꯔꯕꯥꯔ ꯇꯧꯕꯤꯌꯨ ꯑꯃꯁꯨꯡ ꯍꯌꯦꯡ ꯀꯌꯥꯃꯠ ꯅꯨꯃꯤꯠꯇ ꯖꯟꯅꯠꯀꯤ ꯂꯩꯀꯣꯜꯗ ꯅꯕꯤꯁꯤꯡ ꯑꯃꯁꯨꯡ ꯁꯤꯗꯤꯛꯁꯤꯡꯒꯤ ꯃꯔꯛꯇ ꯂꯩꯔꯨꯅꯕ ꯍꯣꯠꯅꯕꯤꯌꯨ꯫ ꯑꯜꯂꯥꯍꯅ ꯌꯥꯗꯕ ꯀꯔꯕꯥꯔ ꯄꯨꯝꯅꯃꯛ ꯊꯥꯗꯣꯛꯀꯗꯕꯅꯤ, ꯃꯔꯝꯗꯤ ꯃꯗꯨꯒꯤ ꯃꯍꯨꯠꯇ, ꯍꯥꯏꯕꯗꯤ ꯊꯥꯗꯣꯛꯄꯗꯨꯒꯤ ꯃꯍꯨꯠꯇ ꯑꯜꯂꯥꯍ ꯇꯥꯂꯥꯅ ꯃꯍꯥꯛꯀꯤ ꯆꯥꯎꯔꯕ ꯊꯧꯖꯥꯜꯅ ꯑꯩꯈꯣꯏꯕꯨ ꯑꯣꯛꯅꯅꯕ ꯊꯧꯔꯥꯡ ꯇꯧꯕꯤꯗꯨꯅ ꯊꯝꯂꯤ꯫ ꯃꯥꯜ ꯈꯛꯇ ꯎꯒꯅꯤ, ꯍꯂꯥꯜ ꯍꯔꯥꯝ ꯌꯦꯡꯂꯣꯏ ꯍꯥꯏꯕ ꯑꯁꯦ ꯍꯧꯖꯤꯛꯀꯤ ꯃꯇꯝꯒꯤ ꯆꯠꯅꯕꯤ ꯑꯣꯏꯈ꯭ꯔꯦ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯥꯜ ꯈꯛꯇ ꯇꯥꯟꯁꯤꯟꯕꯗ ꯍꯂꯥꯜ ꯍꯔꯥꯝꯒꯤ ꯀꯔꯤꯁꯨ ꯄꯔꯋꯥ, ꯍꯥꯏꯕꯗꯤ ꯊꯧꯁꯥꯕ ꯇꯧꯗꯕ ꯃꯇꯝ ꯑꯃ ꯂꯥꯛꯂꯒꯅꯤ꯫ ꯁꯍꯤ ꯕꯨꯈꯥꯔꯤ꯫ ꯍꯥꯏꯔꯤꯕ ꯍꯗꯤꯁ ꯃꯨꯕꯥꯔꯛꯀꯤ ꯑꯁꯦ ꯍꯧꯖꯤꯛꯇꯤ ꯆꯨꯝꯂꯦꯗꯅ, ꯑꯩꯈꯣꯏꯒꯤ ꯃꯥꯡꯗ ꯎꯔꯤꯕ ꯑꯁꯦ ꯃꯨꯁꯂꯤꯝꯁꯤꯡꯅ ꯑꯃꯗꯤ ꯍꯔꯥꯝ ꯍꯂꯥꯜ ꯈꯪꯂꯤꯕ ꯑꯗꯨꯒꯨꯝꯕ ꯏꯃꯥꯟꯗꯥꯔꯁꯤꯡꯅ ꯐꯥꯎꯕ ꯃꯁꯥꯕꯨ ꯃꯨꯁꯂꯤꯝꯒꯤ ꯃꯤꯡꯗ ꯑꯃꯁꯨꯡ ꯏꯃꯥꯟ ꯋꯥꯂꯥꯒꯤ ꯃꯤꯡꯗ ꯂꯩꯔꯒ ꯍꯔꯥꯝ ꯍꯂꯥꯜ ꯌꯦꯡꯗꯅ ꯄꯩꯁꯥꯕꯨ ꯑꯃꯗꯤ ꯂꯟ ꯊꯨꯝꯕꯨ ꯐꯪꯒꯅꯤ ꯍꯥꯏꯔꯕꯗꯤ ꯍꯧꯖꯤꯛꯀꯤ ꯃꯇꯝꯗ ꯀꯔꯤ ꯇꯧꯗꯕ ꯂꯩꯔꯤꯕꯒꯦ? ꯍꯖꯔꯠ ꯑꯕꯗꯨꯜꯂꯥ ꯕꯤꯟ ꯃꯁꯎꯗ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯍꯔꯥꯝ ꯃꯥꯜꯗꯒꯤ ꯆꯥꯈꯣꯝ ꯑꯃ ꯆꯥꯔꯨꯔꯕꯗꯤ ꯃꯍꯥꯛꯀꯤ ꯅꯨꯃꯤꯠ 40ꯅꯤꯒꯤ ꯅꯃꯥꯖ ꯑꯃꯁꯨꯡ ꯗꯨꯋꯥ ꯀꯕꯨꯜ ꯇꯧꯕꯤꯔꯣꯏ꯫ ꯍꯔꯥꯝ ꯆꯥꯔꯒ ꯆꯥꯎꯈꯤꯕ ꯍꯛꯆꯥꯡ ꯑꯗꯣ ꯗꯣꯖꯛꯀꯤ ꯃꯩꯅ ꯆꯥꯛꯐꯝ ꯊꯣꯛꯂꯒꯅꯤ꯫ ꯀꯟꯖꯨꯜ ꯎꯝꯃꯥꯜ꯫ ꯑꯜꯂꯥꯍꯕꯨ ꯀꯤꯔꯕꯗꯤ ꯍꯤꯡꯅꯕꯒꯤ ꯂꯝꯕꯤ ꯐꯪꯏ, ꯑꯗꯨꯒ ꯑꯜꯂꯥꯍꯕꯨ ꯅꯨꯡꯁꯤꯔꯕꯗꯤ ꯌꯥꯏꯐꯅꯕꯒꯤ ꯂꯝꯕꯤ ꯐꯪꯏ꯫ ꯑꯜꯂꯥꯍ ꯇꯥꯂꯥꯅ ꯍꯥꯏꯕꯤꯔꯤ, ꯀꯅꯥꯒꯨꯝꯕꯅ ꯑꯜꯂꯥꯍꯕꯨ ꯀꯤꯔꯦ ꯑꯃꯁꯨꯡ ꯃꯗꯨꯗ, ꯍꯥꯏꯕꯗꯤ ꯃꯗꯨꯅ ꯃꯔꯝ ꯑꯣꯏꯔꯒ ꯆꯤꯡꯅꯕ ꯅꯠꯇ꯭ꯔꯒ ꯍꯔꯥꯝ ꯑꯣꯏꯕ ꯊꯕꯛ ꯊꯥꯗꯣꯛꯂꯦ, ꯃꯗꯨ ꯑꯣꯏꯔꯕꯗꯤ ꯑꯜꯂꯥꯍ ꯇꯥꯂꯥꯅ ꯃꯍꯥꯛꯀꯤ ꯍꯤꯡꯅꯅꯕꯒꯤ ꯂꯝꯕꯤ ꯄꯤꯅꯕꯤꯒꯅꯤ ꯑꯃꯁꯨꯡ ꯃꯍꯥꯛꯀꯤ ꯋꯥꯈꯜꯅ ꯂꯥꯝꯕ ꯐꯪꯗꯕ ꯃꯐꯝꯗꯒꯤ ꯆꯤꯟꯖꯥꯛ ꯄꯤꯅꯕꯤꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯔꯤꯒꯨꯝꯕ ꯅꯈꯣꯏꯅ ꯑꯜꯂꯥꯍꯕꯨ ꯀꯤꯕ ꯃꯔꯝꯗꯒꯤ ꯒꯨꯅꯥꯍꯒꯤ ꯊꯕꯛ ꯑꯃ ꯊꯥꯗꯣꯛꯄ ꯇꯥꯔꯕꯗꯤ, ꯑꯜꯂꯥꯍꯅ ꯃꯗꯨꯗꯒꯤ ꯍꯦꯟꯅ ꯐꯕ ꯑꯃꯜ, ꯍꯥꯏꯕꯗꯤ ꯍꯂꯥꯜ ꯑꯣꯏꯕ ꯊꯕꯛ ꯑꯃ ꯄꯤꯅꯕꯤꯒꯅꯤ꯫ ꯑꯔꯩꯕ ꯈꯔꯗ ꯄꯦꯟꯊꯣꯛꯄꯒꯤ ꯃꯇꯤꯛ ꯃꯒꯨꯟ, ꯑꯋꯥ ꯑꯅꯥꯗ ꯑꯈꯥꯡ ꯀꯟꯕ, ꯁꯕꯔ ꯇꯧꯕ ꯑꯃꯁꯨꯡ ꯃꯤꯉꯣꯟꯗ ꯅꯤꯕꯒꯤ ꯐꯠꯇꯕ ꯑꯍꯨꯝ ꯑꯁꯤꯒꯤ ꯃꯔꯝꯗ ꯀꯨꯔꯥꯟ ꯄꯥꯛ ꯑꯃꯁꯨꯡ ꯍꯗꯤꯁ ꯃꯨꯕꯥꯔꯛꯀꯦꯁꯤꯡꯗ ꯍꯥꯏꯕꯤꯔꯝꯕꯁꯤꯡ ꯑꯗꯨ ꯈꯔꯗꯪ ꯂꯧꯈꯠꯇꯨꯅ ꯊꯝꯖꯔꯤ꯫ ꯃꯔꯝꯗꯤ ꯍꯥꯏꯔꯤꯕꯁꯤꯡ ꯑꯁꯤꯅ ꯂꯂꯣꯟ ꯏꯇꯤꯛꯀꯁꯨ ꯃꯔꯤ ꯂꯩꯅꯩ꯫ ꯀꯔꯕꯥꯔ ꯂꯂꯣꯟ ꯏꯇꯤꯛ ꯑꯁꯦ ꯀꯔꯤꯒꯨꯝꯕ ꯃꯇꯝꯗ ꯅꯠꯇ꯭ꯔꯒ ꯃꯇꯝ ꯑꯁꯤꯗꯗꯤ ꯃꯁꯥꯒꯤ ꯖꯔꯨꯔꯠꯃꯟꯒꯤ ꯇꯉꯥꯏ ꯐꯗꯕ ꯑꯗꯨꯒꯤꯗꯃꯛꯇ, ꯍꯥꯏꯕꯗꯤ ꯏꯕꯥꯗꯥꯠꯀꯤ ꯄꯨꯟꯁꯤ ꯑꯃ ꯂꯦꯟꯅꯅꯕ, ꯃꯗꯨꯗ ꯃꯇꯦꯡ ꯑꯣꯏꯅꯅꯕꯅꯤ ꯍꯥꯏꯅ ꯈꯟꯕꯒꯤ ꯃꯍꯨꯠꯇ, ꯗꯨꯅꯤꯌꯥ ꯑꯁꯤꯗ ꯈꯨꯂꯤꯡ ꯄꯥꯂꯤꯡꯅꯕ ꯑꯃꯁꯨꯡ ꯅꯥꯄꯜ ꯂꯨꯊꯣꯡꯅꯕ, ꯑꯇꯣꯞꯄꯗꯒꯤ ꯍꯦꯟꯕ ꯎꯠꯅꯤꯡꯕ, ꯑꯁꯤꯒꯨꯝꯕ ꯃꯈꯜ ꯃꯊꯦꯜꯒꯤ ꯑꯈ꯭ꯂꯥꯛꯀꯤ ꯔꯖꯤꯂꯥ, ꯐꯠꯇꯕ ꯑꯈ꯭ꯂꯥꯛꯅ ꯃꯥꯡꯖꯤꯟ ꯊꯥꯈꯤꯗꯨꯅ ꯃꯤꯑꯣꯏꯕꯕꯨ ꯁꯦꯟꯗꯥꯟ ꯂꯝꯕꯤꯗ ꯃꯥꯟ ꯁꯥꯟ ꯄꯩꯁꯤꯟꯕꯗ, ꯇꯥꯟꯁꯤꯟꯕꯗ, ꯃꯍꯥꯛꯀꯤ ꯄꯨꯟꯁꯤꯒꯤ ꯄꯥꯟꯗꯝ, ꯃꯛꯁꯠ ꯑꯃꯗꯤ ꯑꯜꯂꯥꯍꯕꯨ ꯀꯥꯎꯊꯣꯛꯄꯒꯤ ꯃꯑꯣꯡ ꯂꯥꯛꯄ ꯑꯁꯤꯅ ꯃꯔꯝ ꯑꯣꯏꯔꯒ ꯋꯥꯐꯝ ꯑꯁꯦ ꯃꯥꯡꯗ ꯊꯝꯖꯕꯅꯤ꯫ ꯃꯥꯜꯗ ꯀꯥꯟꯅꯕꯁꯨ ꯌꯥꯎꯔꯤ, ꯑꯃꯥꯡꯕꯁꯨ ꯌꯥꯎꯔꯤ꯫ ꯃꯁꯤ ꯈꯪꯐꯝ ꯊꯣꯛꯄꯅꯤ꯫ ꯍꯤꯗꯥꯛꯁꯨ ꯌꯥꯎꯔꯤ, ꯍꯨ ꯃꯈꯜ ꯑꯃꯁꯨ ꯌꯥꯎꯔꯤ꯫ ꯃꯁꯤꯕꯨ ꯎꯐꯝ ꯊꯣꯛꯄꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯎꯝꯃꯠ ꯈꯨꯗꯤꯡꯃꯛꯀꯤ ꯆꯥꯡꯌꯦꯡ ꯇꯧꯅꯅꯕ ꯄꯣꯠ ꯑꯃꯃꯝ ꯂꯩ꯫ ꯑꯩꯒꯤ ꯎꯝꯃꯠꯀꯤ ꯆꯥꯡꯌꯦꯡꯗꯤ ꯃꯥꯜꯅꯤ꯫ ꯃꯔꯝ ꯑꯁꯤꯅ ꯆꯥꯡꯌꯦꯡ ꯑꯁꯤꯗꯒꯤ ꯑꯃꯁꯨꯡ ꯃꯁꯤꯒꯤ ꯃꯍꯨꯗꯒꯤ ꯏꯁꯥꯕꯨ, ꯍꯥꯏꯕꯗꯤ ꯏꯁꯥ ꯏꯁꯥꯕꯨ ꯉꯥꯛ ꯁꯦꯟꯕ ꯍꯥꯏꯕ ꯑꯁꯤ ꯌꯥꯝꯅ ꯇꯉꯥꯏ ꯐꯗꯕ ꯊꯕꯛ ꯑꯃꯅꯤ꯫ ꯀꯅꯥꯒꯨꯝꯕꯒꯤ ꯃꯅꯥꯛꯇ ꯂꯤꯜꯒꯨꯝꯅ ꯃꯍꯨ ꯄꯥꯟꯕ ꯃꯥꯜ ꯑꯁꯦ ꯂꯩꯔꯕꯗꯤ, ꯃꯥꯒꯤ ꯃꯍꯨ ꯑꯗꯨ ꯍꯥꯟꯅ ꯂꯧꯊꯣꯛꯀꯗꯕꯅꯤ꯫ ꯑꯗꯨ ꯑꯣꯏꯔꯕꯗꯤ ꯃꯁꯥꯗꯁꯨ ꯀꯥꯟꯅꯒꯅꯤ, ꯂꯣꯏꯅꯅ ꯑꯇꯣꯞꯄꯁꯤꯡꯗꯁꯨ ꯀꯥꯟꯅꯕ ꯐꯪꯍꯟꯒꯅꯤ꯫ ꯅꯠꯇ꯭ꯔꯕꯗꯤ ꯃꯥꯒꯤ ꯃꯍꯨ ꯑꯗꯨꯅ ꯃꯁꯥꯗꯁꯨ ꯑꯋꯥꯕ ꯇꯥꯒꯅꯤ, ꯑꯗꯨꯒ ꯑꯇꯣꯞꯄꯁꯤꯡꯗꯁꯨ ꯃꯥꯡꯍꯟ ꯇꯥꯛꯍꯟꯒꯅꯤ꯫ ꯃꯔꯝ ꯑꯁꯤꯗꯒꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯥꯜ ꯍꯥꯏꯕꯁꯦ ꯁꯨꯝꯍꯠꯄ ꯉꯝꯕ ꯄꯣꯠꯁꯛ ꯑꯃꯅꯤ꯫ ꯃꯁꯤꯕꯨ ꯁꯔꯤꯌꯠꯀꯤ ꯌꯥꯊꯪ ꯃꯇꯨꯡ ꯏꯟꯅ ꯇꯥꯟꯁꯤꯜꯂꯕ ꯑꯃꯁꯨꯡ ꯁꯔꯤꯌꯠꯀꯤ ꯌꯥꯊꯪ ꯃꯈꯥꯗ ꯁꯤꯖꯤꯟꯅꯔꯕꯗꯤ ꯑꯩꯈꯣꯏꯒꯤꯗꯃꯛ ꯀꯥꯟꯅꯕ ꯑꯣꯏꯒꯅꯤ ꯑꯃꯁꯨꯡ ꯑꯇꯣꯞꯄꯒꯤꯁꯤꯡꯗꯁꯨ ꯀꯥꯟꯅꯕ ꯍꯛ ꯉꯥꯛꯄ ꯑꯗꯥ ꯇꯧꯕ ꯑꯣꯏꯒꯅꯤ꯫ ꯑꯗꯨꯒ ꯑꯔꯥꯟꯕ ꯄꯥꯝꯕꯩꯗꯒꯤ ꯇꯥꯟꯕ ꯃꯥꯜ ꯑꯗꯨꯗꯤ ꯍꯥꯞꯂꯤꯕ ꯃꯈꯩ ꯊꯟꯕ ꯅꯥꯏꯗꯕ ꯂꯥꯏꯅꯥꯗ ꯂꯥꯏꯆꯨꯔꯕ ꯃꯤꯒ ꯄꯥꯡꯈꯛꯅꯤ꯫ ꯃꯤꯁꯀꯥꯠ ꯁꯔꯤꯐ꯫ ꯏꯃꯥꯝ ꯒꯖꯥꯂꯤ ꯔꯍꯃꯇꯨꯜꯂꯥꯍꯤ ꯑꯂꯩꯍꯤꯅ ꯍꯥꯏ, ꯃꯥꯜꯅ ꯀꯥꯟꯅꯕꯁꯨ ꯄꯤ, ꯑꯃꯥꯡꯕꯁꯨ ꯄꯤ꯫ ꯃꯁꯤꯒꯤ ꯄ꯭ꯔꯃꯥꯟꯗꯤ ꯃꯍꯨ ꯆꯦꯟꯕ ꯂꯤꯜꯒꯨꯝꯕꯅꯤ꯫ ꯃꯟꯇ꯭ꯔ ꯈꯪꯕ ꯃꯤꯁꯤꯡꯅ ꯂꯤꯜꯕꯨ ꯐꯥꯔꯒ ꯃꯍꯨ ꯂꯧꯊꯣꯛꯏ꯫ ꯃꯍꯨ ꯑꯗꯨꯅ ꯍꯨ ꯍꯥꯠꯅꯅꯕ ꯍꯤꯗꯥꯛ ꯁꯦꯝꯃꯤ꯫ ꯃꯗꯨ ꯎꯔꯒ ꯑꯩꯁꯨ ꯇꯧꯒꯦ ꯈꯟꯗꯨꯅ ꯂꯤꯜ ꯐꯥꯔꯨꯔꯕꯗꯤ ꯁꯣꯏꯗꯅꯃꯛ ꯆꯤꯛꯂꯛꯀꯅꯤ ꯑꯃꯁꯨꯡ ꯁꯤꯒꯅꯤ꯫ ꯃꯇꯧ ꯑꯁꯨꯝꯅ ꯃꯤꯁꯨ ꯁꯦꯜ ꯄꯥꯏ, ꯏꯅꯥꯛ ꯈꯨꯜꯂꯤ ꯍꯥꯏꯗꯨꯅ ꯖꯥꯏꯖ ꯅꯥꯖꯥꯏꯖ ꯌꯦꯡꯗꯅ ꯍꯦꯛꯇ ꯃꯤꯇꯧ ꯇꯝꯕ ꯍꯧꯅꯗꯦ꯫ ꯀꯔꯤꯒꯨꯝꯕ ꯃꯥꯜ ꯂꯩꯔꯕꯗꯤ ꯃꯥꯒꯤ ꯄꯣꯠꯂꯝ ꯃꯉꯥꯁꯨ ꯁꯦꯟꯅꯕ ꯇꯥꯏ꯫ ꯄꯣꯠꯂꯝꯁꯤꯡ ꯑꯗꯨꯗꯤ, ꯑꯍꯥꯟꯕꯗ ꯂꯟ ꯊꯨꯝ ꯍꯥꯏꯕꯁꯤ ꯀꯔꯤꯒꯤꯗꯃꯛꯇꯅꯣ? ꯃꯁꯤ ꯈꯟꯐꯝ ꯊꯣꯛꯏ, ꯈꯟꯊꯐꯝ ꯊꯣꯛꯏ ꯑꯃꯁꯨꯡ ꯈꯪꯐꯝ ꯊꯣꯛꯏ꯫ ꯀꯔꯤꯒꯤꯗꯃꯛ ꯊꯝꯂꯤꯕꯅꯣ ꯍꯥꯏꯕ ꯍꯤꯔꯝ ꯑꯁꯤꯗ ꯈꯟꯊꯗꯨꯅ ꯌꯦꯡꯂꯒ ꯗꯔꯀꯥꯔ ꯑꯣꯏꯔꯤꯕ ꯊꯥꯛ ꯑꯗꯨ ꯐꯥꯎꯕꯗ, ꯍꯥꯏꯕꯗꯤ ꯑꯗꯨ ꯐꯥꯎꯕꯗ ꯃꯔꯤ ꯂꯩꯅꯒꯗꯕꯅꯤ꯫ ꯑꯅꯤꯁꯨꯕꯗ, ꯃꯥꯜ ꯇꯥꯟꯁꯤꯟꯕ ꯑꯃꯁꯨꯡ ꯏꯟꯀꯝ ꯂꯥꯛꯅꯅꯕ ꯂꯝꯕꯤ ꯑꯣꯏꯔꯤꯕ ꯊꯕꯛ ꯈꯨꯗꯤꯡꯃꯛ ꯆꯦꯛꯁꯤꯟꯅ ꯁꯦꯟꯅꯔꯒ ꯅꯥꯖꯥꯏꯖ ꯑꯣꯏꯕ ꯌꯥꯎꯈꯤꯗꯅꯕ ꯀꯟꯅ ꯍꯣꯠꯅꯒꯗꯕꯅꯤ꯫ ꯈꯨꯗꯝ ꯑꯣꯏꯅ, ꯈꯨꯗꯣꯜꯄꯣꯠꯅꯤ ꯍꯥꯏꯔꯒ ꯃꯗꯨꯗ ꯀꯔꯞꯁꯟꯒꯤ ꯃꯃꯤ ꯇꯥꯕ ꯅꯠꯇ꯭ꯔꯒ ꯆꯣꯞꯅ ꯍꯥꯏꯖ ꯅꯤꯖꯔꯒ ꯂꯧꯕ ꯇꯧꯔꯣꯏꯗꯕꯅꯤ꯫ ꯑꯍꯨꯝꯁꯨꯕꯗ, ꯗꯔꯀꯥꯔ ꯑꯣꯏꯕ ꯑꯗꯨꯈꯛ ꯇꯉꯥꯏ ꯐꯗꯅ ꯊꯝꯂꯕꯁꯨ ꯑꯍꯦꯟꯕꯁꯤꯡ ꯑꯗꯨꯗꯤ ꯊꯨꯅꯃꯛ ꯊꯥꯗꯣꯛꯀꯗꯕꯅꯤ, ꯍꯥꯏꯕꯗꯤ ꯄꯩꯁꯤꯜꯂꯣꯏꯗꯕꯅꯤ꯫ ꯃꯔꯝꯗꯤ ꯑꯍꯦꯟꯕꯁꯤꯡ ꯑꯗꯣ ꯑꯇꯣꯞꯄ ꯀꯅꯥꯒꯨꯝꯕꯁꯤꯡꯒꯤ ꯍꯛꯅꯤ, ꯑꯃꯁꯨꯡ ꯀꯅꯥꯒꯨꯝꯕꯁꯤꯡꯒꯤ ꯍꯛ ꯑꯗꯣ ꯃꯠꯂꯕꯗꯤ ꯃꯗꯨ ꯑꯩꯉꯣꯟꯗ ꯒꯨꯅꯥ ꯑꯃꯁꯨꯡ ꯃꯗꯨꯒꯤ ꯁꯖꯥ ꯐꯪꯒꯅꯤ꯫ ꯃꯔꯤꯁꯨꯕꯗ, ꯃꯥꯜ ꯈꯔꯆꯥ ꯇꯧꯕꯒꯤ ꯅꯤꯌꯝ ꯈꯪꯗꯣꯛꯂꯒ ꯃꯔꯝ ꯆꯥꯕ ꯃꯐꯝꯗ ꯈꯔꯆꯥ ꯇꯧꯕ, ꯑꯗꯨꯒ ꯑꯔꯥꯟꯕ ꯃꯐꯝꯗ ꯈꯔꯆꯥ ꯇꯧꯔꯣꯏꯗꯕꯅꯤ꯫ ꯑꯔꯥꯟꯕ ꯃꯐꯝꯗ ꯈꯔꯆꯥ ꯇꯧꯔꯣꯏꯗꯕꯅꯤ ꯍꯥꯏꯕꯗꯤ ꯀꯅꯥꯒꯨꯝꯕ ꯑꯃꯒꯤ ꯃꯐꯝꯗ ꯈꯔꯆꯥ ꯑꯗꯨ ꯅꯠꯇ꯭ꯔꯒ ꯄꯩꯁꯥ ꯑꯗꯨ ꯅꯠꯇ꯭ꯔꯒ ꯂꯟ ꯑꯗꯨ ꯄꯤꯔꯨꯕꯗ ꯃꯍꯥꯛꯅ, ꯍꯥꯏꯕꯗꯤ ꯃꯤꯑꯣꯏꯕꯒꯤ ꯅꯠꯇ꯭ꯔꯒ ꯑꯜꯂꯥꯍꯒꯤ ꯃꯈ꯭ꯂꯨꯛꯁꯤꯡꯒꯤ ꯃꯥꯡꯅꯅꯕꯒꯤ ꯃꯔꯝ ꯑꯣꯏꯕ ꯊꯕꯛ ꯇꯧꯔꯛꯂꯕ ꯑꯃꯁꯨꯡ ꯃꯍꯥꯛꯀꯤ ꯑꯣꯏꯖꯅꯥꯝꯒꯤ ꯂꯝꯕꯤꯗ ꯃꯇꯦꯡ ꯑꯣꯏꯔꯕ ꯅꯠꯇ꯭ꯔꯒ ꯍꯔꯥꯝ ꯀꯃꯥꯏ, ꯍꯔꯥꯝꯒꯤ ꯀꯔꯕꯥꯔꯗ ꯃꯇꯦꯡ ꯑꯣꯏꯔꯕ ꯅꯠꯇ꯭ꯔꯒ ꯃꯍꯥꯛꯅ ꯀꯔꯤꯒꯨꯝꯕ ꯑꯔꯥꯟꯕ ꯃꯑꯣꯡꯗ ꯔꯥꯖꯅꯤꯇꯤ ꯁꯥꯟꯅꯔꯕ ꯅꯠꯇ꯭ꯔꯒ ꯃꯍꯥꯛꯀꯤ ꯄꯨꯛꯆꯦꯜ ꯆꯨꯝꯗꯕꯗꯒꯤ ꯃꯍꯥꯛꯅ ꯀꯔꯤꯒꯨꯝꯕ ꯃꯤꯌꯥꯝꯒꯤ ꯂꯩꯄꯥꯛꯀꯤ ꯂꯤꯗꯔ ꯑꯣꯏꯔꯛꯄꯗ ꯃꯌꯥꯝꯗ, ꯍꯥꯏꯕꯗꯤ ꯂꯩꯄꯥꯛꯇ ꯃꯥꯡꯒꯗꯕ ꯑꯣꯏꯔꯕ ꯃꯗꯨꯒꯨꯝꯕ ꯃꯐꯝꯗ ꯁꯧꯒꯠꯄ ꯑꯗꯨꯁꯨ ꯑꯔꯥꯟꯕ ꯃꯑꯣꯡꯗ ꯈꯔꯆꯥ ꯇꯧꯕ ꯆꯤꯡꯒꯅꯤ꯫ ꯁꯦꯡꯅ ꯍꯥꯏꯔꯕꯗ ꯑꯩꯈꯣꯏꯒꯤ ꯃꯥꯜ, ꯑꯩꯈꯣꯏꯒꯤ ꯂꯟ ꯊꯨꯝ ꯑꯁꯦ ꯀꯔꯤꯒꯨꯝꯕ ꯃꯐꯝ ꯁꯤꯖꯤꯟꯅꯔꯤꯕ ꯃꯐꯝ ꯑꯗꯨꯅ ꯀꯔꯤꯒꯨꯝꯕ ꯑꯣꯟꯅ ꯇꯩꯅꯕꯗ, ꯍꯥꯏꯕꯗꯤ ꯃꯤꯑꯣꯏꯕꯒꯤ ꯅꯠꯇ꯭ꯔꯒ ꯃꯈ꯭ꯂꯨꯛꯀꯤ ꯅꯠꯇ꯭ꯔꯒ ꯃꯥꯂꯦꯝ ꯑꯁꯤꯒꯤ ꯀꯥꯟꯅꯕꯒꯤ ꯑꯣꯟꯅ ꯇꯩꯅꯕꯗ ꯊꯣꯛꯂꯛꯀꯗꯕ ꯄꯣꯠ ꯄꯨꯝꯅꯃꯛ ꯑꯗꯣ, ꯍꯥꯏꯕꯗꯤ ꯃꯐꯝ ꯄꯨꯝꯅꯃꯛ ꯑꯗꯣ, ꯂꯝꯕꯤ ꯄꯨꯝꯅꯃꯛ ꯑꯗꯣ ꯇꯁꯦꯡꯅꯃꯛ ꯈꯔꯆꯥ ꯇꯧꯕꯒꯤ ꯑꯔꯥꯟꯕ ꯃꯐꯝꯅꯤ ꯍꯥꯏꯅ ꯂꯧꯒꯅꯤ꯫ ꯑꯗꯨꯒ ꯃꯉꯥꯁꯨꯕꯗ, ꯗꯔꯀꯥꯔꯒꯤ ꯃꯇꯨꯡ ꯏꯟꯅ ꯊꯝꯕ, ꯃꯗꯨꯗꯁꯨ ꯅꯤꯌꯠ ꯁꯦꯡꯒꯗꯕꯅꯤ, ꯍꯥꯏꯕꯗꯤ ꯑꯜꯂꯥꯍ ꯈꯛꯅ ꯌꯥꯕꯤꯅꯅꯕ ꯈꯟꯒꯗꯕꯅꯤ, ꯂꯣꯏꯅꯅ ꯑꯜꯂꯥꯍꯒꯤ ꯌꯥꯊꯪ ꯏꯟꯕꯗ ꯃꯇꯦꯡ ꯑꯣꯏꯅꯕꯒꯤꯗꯃꯛꯇ ꯁꯤꯖꯤꯟꯅꯒꯗꯕꯅꯤ꯫ ꯗꯔꯀꯥꯔꯗꯒꯤ ꯍꯦꯟꯕ ꯑꯗꯨꯗꯤ ꯑꯆꯣꯠꯄ ꯄꯣꯠꯁꯛꯅꯤ ꯈꯜꯂꯒ ꯊꯨꯅꯃꯛ ꯊꯥꯗꯣꯛꯀꯗꯕꯅꯤ, ꯄꯤꯊꯣꯛꯀꯗꯕꯅꯤ ꯑꯃꯁꯨꯡ ꯃꯐꯝ ꯆꯥꯅ ꯁꯤꯖꯤꯟꯅꯊꯣꯛꯀꯗꯕꯅꯤ꯫ ꯃꯥꯜꯕꯨ ꯀꯩꯗꯧꯅꯨꯡꯗꯁꯨ ꯑꯆꯧꯕ ꯄꯣꯠꯅꯤ ꯈꯜꯂꯣꯏꯗꯕꯅꯤ ꯑꯃꯁꯨꯡ ꯏꯁꯥꯒꯤꯅꯤ ꯈꯜꯂꯣꯏꯗꯕꯅꯤ꯫ ꯃꯁꯤꯗꯤ ꯑꯜꯂꯥꯍꯒꯤꯅꯤ, ꯑꯗꯨꯒ ꯃꯍꯥꯛꯀꯤ ꯕꯟꯗꯥꯁꯤꯡꯒꯤꯅꯤ꯫ ꯑꯩꯉꯣꯟꯗ ꯂꯥꯛꯂꯤꯕ ꯑꯁꯤꯗꯤ ꯃꯁꯤꯒꯤ ꯍꯛ ꯑꯁꯦ ꯉꯥꯛꯄ ꯉꯝꯕꯒꯤ ꯇꯉꯥꯏꯐꯗꯕ ꯂꯩꯕ ꯑꯗꯨꯈꯛꯀꯤ ꯑꯣꯏꯒꯗꯕꯅꯤ꯫ ꯑꯗꯨꯒ ꯀꯔꯤꯒꯨꯝꯕ ꯂꯥꯛꯂꯦ ꯍꯥꯏꯗꯨꯅ ꯑꯩꯅ ꯀꯔꯤꯒꯨꯝꯕ ꯍꯛ ꯉꯥꯛꯄ ꯉꯝꯗ꯭ꯔꯕꯗꯤ, ꯑꯃꯗꯤ ꯃꯗꯨ ꯇꯉꯥꯏꯐꯗꯕ ꯗꯔꯀꯥꯔꯒꯤ ꯑꯣꯏꯅ ꯊꯝꯗ꯭ꯔꯕꯗꯤ, ꯃꯗꯨ ꯁꯣꯏꯗꯅꯃꯛ ꯊꯥꯗꯣꯛꯀꯗꯕꯅꯤ, ꯃꯔꯝꯗꯤ ꯍꯛ ꯉꯥꯛꯄ ꯉꯝꯗꯕ ꯄꯨꯝꯅꯃꯛ ꯒꯨꯅꯥꯅꯤ꯫ ꯃꯁꯤ ꯑꯣꯏꯔꯕꯗꯤ ꯃꯥꯜ ꯌꯥꯝꯅ ꯂꯩꯕꯗ ꯊꯣꯏꯗꯣꯛꯅ ꯃꯥꯡꯅꯤꯡꯉꯥꯏ ꯑꯣꯏꯗꯦ, ꯀꯔꯤꯒꯨꯝꯕ ꯂꯩꯔꯤꯕ ꯃꯥꯜ ꯑꯗꯣ ꯃꯗꯨꯒꯤ ꯍꯛ ꯑꯃꯗꯤ ꯃꯗꯨꯒꯤ ꯄꯥꯟꯗꯝ ꯑꯃꯗ ꯊꯝꯕ ꯑꯣꯏꯔꯛꯀꯅꯤ꯫ ꯃꯔꯝ ꯑꯁꯤꯅ ꯍꯖꯔꯠ ꯑꯂꯤ ꯔꯖꯤꯌꯜꯂꯥꯍꯨ ꯑꯟꯍꯨꯅ ꯍꯥꯏꯕꯤꯔꯝꯃꯤ, ꯀꯅꯥꯒꯨꯝꯕꯅ ꯗꯨꯅꯤꯌꯥ ꯄꯨꯝꯅꯃꯛꯇ ꯂꯩꯔꯤꯕ ꯂꯟ-ꯊꯨꯝ ꯑꯁꯦ ꯑꯜꯂꯥꯍ ꯈꯛꯀꯤꯗꯃꯛꯅꯤ ꯈꯜꯂꯒ ꯂꯧꯁꯤꯜꯂꯕꯗꯤ ꯃꯍꯥꯛ ꯗꯨꯅꯤꯌꯥ ꯇꯥꯟꯕ ꯃꯤꯁꯛꯅꯤ ꯍꯥꯏꯔꯣꯏ꯫ ꯑꯗꯨꯒ ꯀꯅꯥꯒꯨꯝꯕꯅ ꯃꯥꯜ ꯃꯇꯠ ꯑꯃ ꯐꯥꯎꯕ ꯂꯧꯗ꯭ꯔꯕꯁꯨ, ꯂꯧꯗ꯭ꯔꯤꯕ ꯃꯔꯝ ꯑꯗꯨꯅ ꯀꯔꯤꯒꯨꯝꯕ ꯑꯜꯂꯥꯍꯒꯤꯗꯃꯛ ꯑꯣꯏꯗ꯭ꯔꯕ ꯅꯠꯇ꯭ꯔꯒ ꯗꯨꯅꯤꯌꯥꯒꯤ ꯑꯄꯥꯝꯕ, ꯏꯖꯠ ꯑꯣꯏꯅꯤꯡꯕ ꯑꯁꯤꯅꯆꯤꯡꯕꯒꯤ ꯃꯔꯝꯒꯤ ꯑꯣꯏꯔꯕꯗꯤ ꯃꯍꯥꯛ ꯗꯨꯅꯤꯌꯥ ꯇꯥꯟꯕ ꯃꯤꯁꯛꯅꯤ ꯍꯥꯏꯒꯅꯤ꯫ ꯍꯗꯤꯁ ꯃꯨꯕꯥꯔꯛꯀꯦꯗ ꯂꯥꯛꯏ, ꯃꯥꯜ ꯍꯥꯏꯕꯁꯦ ꯑꯄꯥꯝꯕ ꯑꯃꯁꯨꯡ ꯅꯨꯡꯁꯤꯕ ꯄꯣꯠꯁꯛ ꯑꯃꯅꯤ꯫ ꯀꯅꯥꯒꯨꯝꯕꯅ ꯃꯁꯤꯕꯨ ꯅꯤꯌꯝ ꯆꯨꯝꯅ ꯇꯥꯟꯁꯤꯜꯂꯕꯗꯤ ꯃꯍꯥꯛꯀꯤꯗꯃꯛꯇ ꯕꯔꯀꯠ ꯍꯥꯞꯄꯤꯒꯅꯤ꯫ ꯍꯗꯤꯁ ꯃꯨꯕꯥꯔꯛꯀꯦꯗ ꯑꯃꯨꯛꯁꯨ ꯂꯥꯛꯏ, ꯑꯥꯈꯤꯔꯠꯀꯤ ꯆꯦꯡꯖꯦꯟ ꯂꯥꯡꯂꯤꯕ ꯃꯤꯑꯣꯏꯁꯤꯡ ꯑꯗꯨꯒꯤꯗꯃꯛꯇꯗꯤ ꯗꯨꯅꯤꯌꯥ ꯍꯥꯏꯕꯁꯦ ꯌꯥꯝꯅ ꯀꯥꯟꯅꯔꯕ ꯃꯐꯝ ꯑꯃꯅꯤ꯫ ꯑꯗꯨꯒ ꯈꯨꯗꯥꯅ, ꯍꯥꯏꯕꯗꯤ ꯑꯜꯂꯥꯍꯅ ꯌꯥꯕꯤꯅꯅꯕ ꯍꯣꯠꯅꯗ꯭ꯔꯤꯕ ꯑꯃꯁꯨꯡ ꯑꯥꯈꯤꯔꯠꯇꯒꯤ ꯃꯥꯏ ꯂꯩꯊꯣꯛꯂꯤꯕ ꯀꯥꯡꯂꯨꯞ ꯃꯤꯁꯛ ꯑꯗꯨꯒꯤꯗꯃꯛꯇꯗꯤ ꯗꯨꯅꯤꯌꯥ ꯌꯥꯝꯅ ꯐꯠꯇ꯭ꯔꯕ ꯃꯐꯝ ꯑꯃꯅꯤ꯫ ꯁꯝꯅ ꯍꯥꯏꯔꯕꯗ, ꯔꯤꯋꯥꯌꯠ ꯀꯌꯥꯃꯨꯛꯇ ꯂꯥꯛꯏ ꯃꯗꯨꯗꯤ ꯂꯟ-ꯊꯨꯝ ꯍꯥꯏꯕ ꯑꯁꯤ ꯃꯁꯥꯒꯤ ꯑꯣꯏꯅ ꯐꯠꯈꯤꯗ꯭ꯔꯕ ꯄꯣꯠꯁꯛ ꯅꯠꯇꯦ, ꯀꯥꯟꯅꯕ ꯌꯥꯕ ꯄꯣꯠꯁꯛ ꯑꯃꯅꯤ꯫ ꯗꯤꯟ ꯗꯨꯅꯤꯌꯥ ꯑꯅꯤꯃꯛꯇ ꯀꯥꯟꯅꯕ ꯌꯥꯕ ꯃꯔꯝ ꯌꯥꯝꯅ ꯂꯩ꯫ ꯃꯔꯝ ꯑꯁꯤꯅ ꯆꯤꯟꯖꯥꯛ ꯑꯃꯁꯨꯡ ꯃꯥꯜ ꯇꯥꯟꯁꯤꯟꯅꯕꯒꯤꯗꯃꯛꯇꯁꯨ ꯍꯗꯤꯁ ꯃꯨꯕꯥꯔꯛꯀꯦꯗ ꯃꯐꯝ ꯀꯌꯥꯃꯨꯛꯇ ꯂꯥꯛꯂꯤꯕꯅꯤ꯫ ꯇꯧꯏꯒꯨꯝꯕꯁꯨꯡ ꯃꯁꯤꯗ ꯍꯨ ꯆꯦꯟꯕ ꯃꯆꯥꯛꯁꯨ ꯌꯥꯎꯔꯤ, ꯑꯗꯨꯒ ꯑꯃꯔꯣꯝꯗ ꯌꯦꯡꯂꯒꯁꯨ ꯊꯃꯣꯏꯗ ꯂꯥꯏꯅꯥ ꯄꯛꯄ ꯃꯤꯅ ꯑꯌꯥꯝꯕ ꯑꯣꯏꯔꯛꯂꯦ꯫ ꯃꯔꯝ ꯑꯁꯤꯅ ꯌꯥꯝꯅ ꯊꯝꯗꯅꯕ ꯌꯥꯊꯪꯁꯨ ꯄꯤꯕꯤꯔꯝꯂꯤꯕꯅꯤ꯫ ꯂꯣꯏꯅꯅ ꯃꯥꯜ ꯃꯔꯥꯡ ꯀꯥꯏꯕ ꯑꯁꯤꯁꯨ ꯈꯨꯗꯣꯡꯊꯤꯅꯤꯡꯉꯥꯏ ꯑꯣꯏꯕ ꯄꯣꯠꯁꯛꯅꯤ ꯍꯥꯏꯕꯤꯔꯝꯂꯤꯕꯅꯤ꯫ ꯃꯔꯝꯗꯤ ꯃꯁꯤꯅ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯁꯤꯒꯤ ꯃꯇꯥꯡꯗꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯕꯟꯗꯥ ꯑꯃꯕꯨ ꯑꯜꯂꯥꯍꯅ ꯅꯨꯡꯁꯤꯕꯤꯔꯕꯗꯤ ꯗꯨꯅꯤꯌꯥꯗ ꯇꯥꯎꯈꯤꯗꯅꯕ ꯁꯦꯟꯅꯕꯤ꯫ ꯃꯈꯣꯏꯅ ꯑꯅꯥꯕ ꯃꯤꯕꯨ ꯏꯁꯤꯡꯗꯒꯤ ꯁꯦꯟꯅꯕꯤꯕ ꯑꯗꯨꯒꯨꯝꯅ꯫ ꯑꯁꯦꯡꯕꯃꯛꯇꯤ ꯏꯁꯤꯡ ꯍꯥꯏꯕꯁꯦ ꯍꯤꯡꯅꯅꯕꯒꯤꯗꯃꯛꯇ ꯌꯥꯝꯅ ꯃꯔꯨꯑꯣꯏꯕ ꯄꯣꯠꯆꯪ ꯑꯃꯅꯤ꯫ ꯏꯁꯤꯡ ꯌꯥꯎꯗꯅ ꯍꯤꯡꯕ ꯉꯝꯗꯦ, ꯑꯗꯨꯕꯨ ꯀꯅꯥꯒꯨꯝꯕ ꯗꯥꯛꯇꯔ ꯑꯃꯅ ꯑꯅꯥꯕ ꯃꯤ ꯑꯗꯨꯒꯤꯗꯃꯛꯇ ꯏꯁꯤꯡꯅ ꯑꯅꯥꯕ ꯍꯦꯟꯒꯠꯍꯟꯒꯅꯤ ꯍꯥꯏꯔꯕꯗꯤ ꯎꯄꯥꯏ ꯀꯌꯥ ꯇꯧꯗꯨꯅ ꯃꯍꯥꯛꯄꯨ ꯏꯁꯤꯡ ꯄꯤꯊꯛꯇꯅꯕ ꯍꯣꯠꯅꯩ꯫ ꯂꯟ-ꯊꯨꯝ ꯃꯔꯥꯡ ꯀꯥꯏꯅ ꯂꯩꯕ ꯍꯥꯏꯕꯁꯤꯅ ꯑꯌꯥꯝꯕ ꯃꯇꯝꯗ ꯈꯨꯗꯣꯡꯊꯤꯕ ꯅꯪꯍꯜꯂꯤ꯫ ꯃꯔꯝ ꯑꯁꯤꯅ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯈꯣꯏꯒꯤ ꯃꯅꯨꯡꯗꯒꯤ ꯀꯅꯥꯒꯨꯝꯕꯅ ꯏꯁꯤꯡꯗ ꯆꯠꯂꯒ ꯈꯣꯡꯗ ꯏꯁꯤꯡ ꯆꯣꯠꯍꯟꯗꯕ ꯉꯝꯒꯗ꯭ꯔꯥ? ꯁꯍꯥꯕꯤꯁꯤꯡꯅ ꯍꯪꯒꯠꯆꯩ, ꯌꯥ ꯔꯁꯨꯂꯨꯜꯂꯥꯍ, ꯃꯗꯨꯗꯤ ꯀꯅꯥꯁꯨ ꯉꯝꯂꯣꯏ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ꯫ ꯃꯇꯧ ꯑꯁꯨꯝꯅ ꯃꯥꯜꯗꯥꯔ ꯑꯃꯁꯨꯡ ꯗꯨꯅꯤꯌꯥꯗꯥꯔꯤꯁꯤꯡꯅ ꯒꯨꯅꯥꯗꯒꯤ ꯍꯤꯡꯕ ꯋꯥꯅ ꯊꯣꯛꯏ꯫ ꯃꯤꯁꯀꯥꯠ ꯁꯔꯤꯐ꯫ ꯃꯔꯝ ꯑꯁꯤꯗꯒꯤ ꯑꯩꯈꯣꯏꯅ ꯇꯠꯇꯅ ꯎꯕ ꯐꯪꯏ ꯃꯗꯨꯗꯤ ꯂꯤꯛꯄ, ꯀꯂꯛ ꯃꯤꯍꯧꯕ, ꯃꯤ ꯎꯁꯤꯠꯇꯕ, ꯑꯩꯅ ꯍꯦꯜꯂꯤ ꯈꯟꯕ, ꯑꯇꯣꯞꯄꯕꯨ ꯍꯟꯊꯅ ꯈꯟꯕ, ꯃꯤꯅ ꯐꯩ ꯍꯥꯏꯅꯅꯕ ꯊꯕꯛ ꯇꯧꯕ ꯑꯁꯤꯅꯆꯤꯡꯕ ꯊꯃꯣꯏꯒꯤ ꯂꯥꯏꯅꯥ ꯑꯃꯁꯨꯡ ꯒꯨꯅꯥꯒꯤ ꯊꯕꯛ ꯀꯌꯥ ꯃꯥꯜ ꯌꯥꯝꯅ ꯂꯩꯕ ꯃꯔꯝꯗꯒꯤ ꯊꯣꯛꯍꯜꯂꯤ꯫ ꯃꯇꯧ ꯑꯁꯨꯝꯅ ꯑꯣꯛꯇꯕ, ꯌꯨ ꯑꯃꯗꯤ ꯅꯦꯁꯥ ꯃꯈꯜ ꯃꯊꯦꯜ ꯆꯥꯕ ꯊꯛꯄ, ꯖ꯭ꯋꯥꯔ ꯁꯥꯟꯅꯕ, ꯁꯦꯟꯗꯣꯏ ꯂꯧꯕ ꯑꯃꯁꯨꯡ ꯇꯣꯉꯥꯟ ꯇꯣꯉꯥꯟꯕ ꯃꯈꯜꯒꯤ ꯊꯃꯣꯏꯒꯤ ꯑꯄꯥꯝꯕ ꯊꯨꯡꯅꯅꯕ ꯍꯣꯠꯅꯕꯒꯤ ꯒꯨꯅꯥ ꯀꯌꯥ ꯑꯁꯤꯁꯨ ꯃꯥꯜ ꯁꯥꯟ ꯍꯦꯟꯅ ꯂꯩꯕ ꯃꯤꯁꯤꯡꯗꯅ ꯍꯦꯟꯅ ꯊꯣꯛꯍꯜꯂꯤ꯫ ꯑꯗꯨꯒ ꯑꯩꯈꯣꯏꯒꯤ ꯊꯃꯣꯏꯅ ꯃꯥꯜ ꯑꯁꯤꯕꯨ ꯀꯌꯥꯃꯨꯛ ꯃꯤꯍꯧꯕꯒꯦ ꯍꯥꯏꯔꯒꯗꯤ ꯃꯁꯤꯗ ꯄꯦꯟꯕ ꯁꯨꯛꯂꯩ ꯂꯩꯇꯦ꯫ ꯍꯦꯟꯅ ꯐꯪꯅꯅꯕ, ꯍꯦꯟꯅ ꯇꯥꯟꯁꯤꯟꯅꯅꯕ ꯑꯗꯨꯃꯛ ꯈꯜꯂꯤ ꯑꯃꯁꯨꯡ ꯍꯣꯠꯅꯩ꯫ ꯃꯗꯨꯒꯤꯗꯃꯛꯇ ꯄꯨꯟꯁꯤ ꯄꯣꯟꯊꯥ ꯑꯣꯏ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯒꯤ ꯃꯅꯥꯛꯇ ꯁꯅꯥꯅ ꯊꯜꯂꯕ ꯆꯤꯡꯖꯥꯎ ꯑꯅꯤ ꯂꯩꯔꯕꯁꯨ ꯑꯍꯨꯝꯁꯨꯕ ꯑꯃ ꯐꯪꯅꯅꯕ ꯑꯗꯨꯃꯛ ꯍꯣꯠꯅꯔꯛꯀꯅꯤ꯫ ꯑꯩꯈꯣꯏꯅ ꯈꯪꯂꯦ ꯃꯗꯨꯗꯤ ꯃꯁꯥꯒꯤ ꯂꯩꯖꯔꯤꯕ ꯈꯔ ꯑꯗꯨꯗ ꯄꯦꯟꯊꯣꯛꯂꯒ ꯑꯍꯦꯟꯕ ꯃꯥꯜ ꯇꯥꯟꯁꯤꯟꯗꯕ ꯇꯥꯏꯕꯪꯁꯤꯗ ꯐꯪꯕ ꯇꯥꯡꯅ ꯊꯣꯛꯄ ꯊꯕꯛꯅꯤ꯫ ꯃꯔꯝ ꯑꯁꯤꯃꯛꯅ ꯀꯨꯔꯥꯟ ꯄꯥꯛ ꯑꯃꯁꯨꯡ ꯍꯗꯤꯁꯀꯤ ꯃꯐꯝ ꯀꯌꯥꯗ ꯂꯩꯔꯤꯕ ꯈꯔ ꯑꯗꯨꯗ ꯄꯦꯟꯊꯣꯛꯄ ꯇꯝꯅꯅꯕ ꯑꯄꯥꯝꯕ ꯄꯣꯛꯇꯅꯕ ꯍꯣꯠꯅꯒꯗꯕꯅꯤ꯫ ꯃꯁꯤꯒꯤ ꯃꯊꯛꯇ ꯗꯨꯅꯤꯌꯥꯒꯤ ꯑꯁꯦꯡꯕ ꯁꯛꯇꯝ ꯑꯃꯁꯨꯡ ꯃꯥꯜꯗ ꯂꯩꯔꯤꯕ ꯑꯃꯥꯡꯕꯁꯤꯡ ꯂꯣꯏꯅꯃꯛ ꯑꯔꯦꯞꯄ ꯂꯩꯇꯕ ꯑꯁꯤꯅꯆꯤꯡꯕ ꯋꯥꯐꯝꯁꯤꯡ ꯑꯁꯦ ꯑꯩꯈꯣꯏꯗ ꯒ꯭ꯌꯥꯟ ꯇꯥꯃꯤꯟꯅꯒꯗꯕꯅꯤ꯫ ꯃꯔꯝꯗꯤ ꯊꯨꯅꯃꯛ ꯃꯥꯡꯈ꯭ꯔꯒꯗꯕ ꯄꯣꯠꯁꯤꯡ ꯑꯁꯤꯕꯨ ꯄꯥꯝꯂꯨꯔꯒ ꯀꯔꯤ ꯀꯥꯟꯅꯒꯅꯤ? ꯍꯥꯏꯔꯤꯕ ꯄꯣꯠꯁꯤꯡ ꯑꯁꯤꯅ ꯃꯥꯡꯈꯤꯕꯗ ꯑꯩꯒꯤ ꯄꯨꯛꯅꯤꯡꯒꯤ ꯍꯔꯥꯎꯕ ꯑꯗꯨꯁꯨ ꯃꯥꯡꯈꯤ꯫ ꯑꯁꯤꯅ ꯑꯩꯈꯣꯏꯅ ꯄꯨꯛꯅꯤꯡ ꯊꯤꯟꯖꯤꯜꯂꯤꯕ, ꯁꯝꯅꯔꯤꯕ ꯃꯐꯝ ꯑꯗꯨꯗ ꯑꯩꯈꯣꯏꯒꯤ ꯄꯨꯛꯅꯤꯡ ꯊꯃꯣꯏꯁꯨ ꯂꯩ꯫ ꯑꯁꯤꯅ ꯃꯔꯝ ꯑꯣꯏꯔꯒ ꯑꯩꯈꯣꯏꯒꯤ ꯄꯨꯛꯅꯤꯡ ꯑꯁꯦ ꯃꯇꯝ ꯄꯨꯝꯅꯃꯛꯇ ꯂꯥꯡꯂꯤꯕꯅꯤ ꯑꯃꯁꯨꯡ ꯂꯩꯇꯥꯗ꯭ꯔꯤꯕꯅꯤ꯫ ꯃꯔꯝ ꯑꯁꯤꯅ ꯑꯗꯨꯒꯨꯝꯕ ꯄꯨꯛꯅꯤꯡ ꯂꯥꯡꯂꯕ ꯑꯃꯁꯨꯡ ꯂꯩꯇꯥꯗ꯭ꯔꯕ ꯑꯃꯅ ꯑꯜꯂꯥꯍꯗ ꯑꯣꯟꯁꯤꯟꯕ ꯑꯃꯁꯨꯡ ꯏꯕꯥꯗꯠꯀꯤ ꯄꯨꯛꯅꯤꯡ ꯆꯪꯕ ꯍꯥꯏꯕꯗꯨꯗꯤ ꯑꯣꯏꯊꯣꯛꯂꯣꯏ꯫ ꯑꯁꯤꯅ ꯑꯩꯈꯣꯏꯒꯤ ꯄꯨꯛꯅꯤꯡꯅ, ꯑꯩꯈꯣꯏꯒꯤ ꯊꯃꯣꯏꯅ ꯊꯤꯟꯖꯤꯟꯐꯝ ꯑꯗꯨꯗꯤ ꯑꯃꯁꯨꯡ ꯀꯠꯊꯣꯛꯐꯝ ꯑꯗꯨꯗꯤ ꯑꯃꯁꯨꯡ ꯄꯨꯛꯅꯤꯡꯒꯤ ꯊꯃꯣꯏꯒꯤ ꯊꯝꯐꯝ ꯑꯗꯨꯗꯤ ꯁꯨꯞꯅꯇꯒꯤ ꯂꯦꯡꯗꯕ, ꯍꯣꯡꯕ ꯅꯥꯏꯗꯕ, ꯊꯧꯖꯥꯜꯅ ꯑꯃꯗꯤ ꯃꯤꯅꯨꯡꯁꯤꯅ ꯄꯤꯛ ꯊꯟꯕ ꯑꯜꯂꯥꯍ ꯇꯥꯂꯥ ꯈꯛꯀꯤ ꯃꯐꯝꯗ ꯑꯣꯏꯐꯝ ꯊꯣꯛꯏ꯫ ꯍꯣꯡꯗꯕ ꯅꯥꯏꯗꯕꯅꯤꯅ ꯑꯁꯨꯝ ꯃꯍꯥꯛꯀ ꯅꯛꯁꯤꯟꯅꯕ ꯍꯦꯟꯒꯠꯂꯛꯄꯅꯤꯅ ꯃꯍꯥꯛꯀꯤ ꯃꯥꯏꯀꯩꯗ ꯊꯝꯂꯨꯔꯤꯕ ꯄꯨꯛꯅꯤꯡ ꯊꯃꯣꯏ ꯑꯗꯣ ꯁꯥꯟꯇꯤ ꯑꯃꯁꯨꯡ ꯏꯪꯊꯕ ꯃꯍꯨꯠ ꯑꯣꯏꯅ ꯄꯤꯕꯤꯔꯛꯏ꯫ ꯑꯗꯨꯒ ꯗꯨꯅꯤꯌꯥꯒꯤ ꯍꯣꯡꯕ ꯅꯥꯏꯕ, ꯃꯥꯡꯕ ꯅꯥꯏꯕ, ꯃꯨꯠꯄ ꯅꯥꯏꯕ ꯄꯣꯠꯁꯤꯡꯗ ꯄꯨꯛꯅꯤꯡ ꯊꯝꯂꯨꯔꯕꯗꯤ, ꯊꯃꯣꯏ ꯊꯝꯂꯨꯔꯕꯗꯤ, ꯃꯈꯣꯏꯅ ꯍꯣꯡꯂꯛꯄꯗ ꯑꯃꯁꯨꯡ ꯍꯣꯡꯂꯛꯀꯅꯤ ꯍꯥꯏꯕꯒꯤ ꯋꯥꯈꯜꯗ, ꯐꯤꯀꯔꯗ ꯑꯩꯈꯣꯏꯒꯤ ꯄꯨꯛꯅꯤꯡ ꯊꯃꯣꯏ ꯑꯁꯦ ꯂꯩꯇꯥꯐꯝ ꯈꯪꯗꯅ ꯑꯗꯨꯃꯛ ꯂꯦꯜꯂꯤ꯫ ꯃꯁꯤꯅ ꯃꯔꯝ ꯑꯣꯏꯔꯒ ꯍꯛꯆꯥꯡꯒꯤ ꯑꯃꯗꯤ ꯄꯨꯛꯅꯤꯡꯒꯤ ꯊꯃꯣꯏꯒꯤ ꯂꯥꯏꯅꯥ ꯀꯌꯥꯁꯨ ꯑꯣꯏꯍꯜꯂꯤ꯫ ꯑꯃꯁꯨꯡ ꯃꯥꯜ, ꯁꯥꯟ, ꯗꯥꯎꯂꯠ ꯑꯃꯗꯤ ꯃꯥꯒꯤ ꯏꯅꯥꯛ ꯈꯨꯟꯕꯒꯤ ꯃꯤꯡꯗ ꯍꯤꯡꯂꯕꯁꯨ ꯃꯍꯥꯛꯅ ꯄꯨꯟꯁꯤꯗ ꯑꯁꯦꯡꯕ ꯅꯨꯡꯉꯥꯏꯕ ꯍꯥꯏꯕꯗꯣ ꯐꯪꯕ ꯉꯝꯗꯅ ꯄꯨꯟꯁꯤ ꯂꯣꯝꯈꯤꯕꯅ ꯍꯥꯜꯂꯤ꯫ ꯑꯁꯤꯅ ꯂꯦꯡꯗꯅ ꯂꯩꯔꯒꯗꯕ, ꯑꯈꯦꯔꯠꯇꯁꯨ ꯀꯥꯟꯅꯕ ꯐꯪꯂꯒꯗꯕ ꯄꯣꯠꯁꯤꯡ ꯑꯗꯨꯕꯨ ꯄꯥꯝꯕ ꯍꯥꯏꯕꯁꯦ ꯑꯁꯤꯡꯕꯒꯤ ꯃꯍꯧꯁꯥꯅꯤ ꯑꯃꯁꯨꯡ ꯑꯁꯤꯡꯕꯅꯤ, ꯑꯃꯁꯨꯡ ꯃꯈꯣꯏ ꯑꯁꯦ ꯑꯁꯦꯡꯕ ꯍꯤꯀꯃꯠ ꯑꯃꯁꯨꯡ ꯂꯝꯕꯤ ꯐꯪꯂꯕꯁꯤꯡꯅꯤ꯫ ꯃꯔꯝ ꯑꯁꯤꯅ ꯁꯕꯔ ꯇꯧꯅꯕꯒꯤꯗꯃꯛꯇ ꯃꯐꯝ ꯀꯌꯥꯗ ꯍꯟꯅ ꯍꯟꯅ ꯑꯜꯂꯥꯍꯒꯤ ꯅꯕꯤꯅ ꯑꯃꯁꯨꯡ ꯑꯜꯂꯥꯍꯒꯤ ꯑꯁꯦꯡꯕ ꯀꯤꯇꯥꯕꯇ ꯅꯤꯡꯁꯤꯡꯕꯤꯔꯤꯕꯅꯤ꯫ ꯃꯔꯥꯡ ꯀꯥꯏꯗꯕ ꯑꯗꯨꯕꯨ ꯑꯋꯥꯕꯅꯤ ꯈꯜꯂꯣꯏꯗꯕꯅꯤ꯫ ꯃꯔꯥꯡ ꯀꯥꯏꯗꯕ ꯑꯗꯨꯅ ꯑꯜꯂꯥꯍꯒꯤ ꯃꯅꯥꯛꯇ ꯍꯦꯟꯅ ꯀꯥꯟꯅꯕ ꯃꯔꯝ ꯑꯣꯏꯔꯨꯒꯅꯤ, ꯑꯃꯁꯨꯡ ꯑꯁꯦꯡꯕ ꯑꯜꯂꯥꯍꯒꯤ ꯃꯅꯥꯛꯇ ꯅꯛꯀꯗꯕꯁꯤꯡ ꯑꯗꯨꯗꯤ ꯇꯁꯦꯡꯅꯃꯛ ꯑꯜꯂꯥꯍ ꯇꯥꯂꯥꯅ ꯐꯀꯤꯔꯥꯅꯥ ꯖꯤꯟꯗꯒꯤꯗ ꯊꯝꯃꯤ, ꯑꯃꯁꯨꯡ ꯑꯜꯂꯥꯍꯒꯤ ꯅꯕꯤꯅ ꯐꯀꯤꯔꯥꯅꯥ ꯖꯤꯟꯗꯒꯤꯗ ꯂꯩꯔꯝꯕꯁꯤꯡ ꯑꯗꯣ, ꯂꯩꯔꯝꯕ ꯄꯨꯟꯁꯤꯒꯤ ꯃꯔꯦꯜ ꯑꯗꯣ ꯑꯩꯈꯣꯏꯅ ꯅꯤꯡꯁꯤꯡꯒꯗꯕꯅꯤ꯫ ꯐꯀꯤꯔꯥꯅꯥ ꯖꯤꯟꯗꯒꯤꯗ ꯂꯩꯕ ꯍꯥꯏꯕ ꯑꯁꯦ ꯃꯥꯒꯤ ꯄꯨꯝꯅꯃꯛ ꯂꯩꯅ ꯂꯩꯅ ꯃꯥꯒꯤ ꯀꯔꯤꯃꯠꯇ ꯂꯩꯇꯦ ꯈꯟꯕ ꯑꯗꯨꯅꯤ꯫ ꯃꯥꯒꯤ ꯄꯨꯝꯅꯃꯛ ꯂꯩꯅ ꯂꯩꯅ ꯄꯨꯝꯅꯃꯛ ꯑꯁꯦ ꯑꯜꯂꯥꯍꯒꯤꯅꯤ ꯈꯟꯕ ꯑꯗꯨꯅꯤ꯫ ꯃꯍꯥꯛꯀꯤ ꯂꯟ ꯊꯨꯝ, ꯃꯆꯥ ꯃꯁꯨ ꯑꯃꯗꯤ ꯃꯍꯥꯛ ꯃꯁꯥꯃꯛ꯫